ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨ꯫ ꯃꯌꯥꯝ ꯇꯔꯥ ꯀꯝ ꯇꯧꯅꯔꯤꯒꯦ? ꯈꯖꯤꯛꯇꯪ ꯇꯞꯈ꯭ꯔꯦ ꯏꯆꯤꯟ ꯏꯅꯥꯎ ꯃꯌꯥꯝ, ꯂꯥꯏꯚꯁꯤ ꯂꯥꯛꯄ ꯀꯥꯟꯗ꯫ ꯑꯗꯨ ꯂꯥꯏꯚ ꯑꯁꯤ ꯌꯥꯔꯤꯃꯈꯩ ꯃꯌꯥꯝ ꯑꯗꯨꯝ ꯁꯟꯗꯣꯛꯄꯤꯔꯝꯃꯨ, ꯃꯌꯥꯝꯗ ꯁꯤꯌꯔ ꯇꯧꯊꯣꯛꯄꯤꯔꯝꯃꯨ꯫ ꯈꯔ ꯁꯥꯡꯕ ꯇꯥꯏ ꯂꯥꯏꯚ ꯑꯁꯤ꯫ ꯄꯨꯡ 7ꯇꯒꯤ 8 ꯐꯥꯎꯕ ꯂꯥꯏꯚ ꯑꯁꯦ꯫ ꯑꯗꯨ ꯀꯅꯥꯒꯨꯝꯕ ꯊꯕꯛ ꯊꯔꯥ ꯆꯤꯟꯕ ꯇꯥꯔꯒꯗꯤ ꯑꯗꯨꯝ, ꯉꯁꯤꯒꯤ ꯂꯥꯏꯚ ꯑꯁꯤꯗꯤ ꯏꯪ ꯇꯞꯄꯒꯤ ꯂꯥꯏꯚꯅꯤꯀꯣ, ꯌꯥꯝꯅ ꯏꯪ ꯇꯞꯄꯒꯤ, ꯌꯥꯝꯅ ꯁꯥꯟꯇꯤꯒꯤ ꯇꯔꯞꯇ, ꯁꯥꯟꯇꯤꯒꯤ ꯃꯥꯏꯀꯩꯗ ꯂꯥꯏꯚ ꯑꯁꯦ ꯇꯧꯔꯛꯀꯗꯧꯔꯤꯕꯅꯤ꯫ ꯑꯔꯤꯕꯝ ꯁꯩꯐꯨꯜꯂꯥ ꯂꯥꯛꯈ꯭ꯔꯦ꯫ ꯀꯣꯃꯦꯟꯁꯨ ꯄꯥꯗꯦ ꯍꯥꯏꯅ ꯁꯥꯎꯅꯔꯛꯄ ꯀꯥꯡꯂꯨꯞ ꯑꯃ ꯌꯥꯎꯔꯦ꯫ ꯆꯨꯝꯃꯤ, ꯃꯈꯣꯏꯅ ꯁꯥꯎꯔꯤꯗꯣ ꯕꯤꯜꯀꯨꯜ ꯃꯈꯣꯏꯒꯤ ꯍꯛꯅꯤ, ꯃꯈꯣꯏꯒꯤ ꯕꯤꯜꯀꯨꯜ ꯁꯥꯎꯐꯝ ꯊꯣꯛꯏ꯫ ꯋꯥ ꯑꯂꯩꯀꯨꯝ ꯑꯁꯂꯥꯝ꯫ ꯑꯩꯅ ꯀꯣꯃꯦꯟ ꯍꯟꯗꯦ, ꯆꯨꯝꯃꯤ, ꯑꯁꯦꯡꯕ ꯋꯥꯅꯤ꯫ ꯃꯈꯣꯏꯒꯤ ꯕꯤꯜꯀꯨꯜ ꯁꯥꯎꯐꯝꯅꯤ꯫ ꯈꯔ ꯑꯃꯗꯤ ꯆꯥꯛ ꯏꯁꯤꯡ, ꯑꯧꯖꯔ ꯖꯦꯟ, ꯆꯥꯛ ꯏꯁꯤꯡ ꯆꯥꯗ꯭ꯔꯤ, ꯍꯧꯖꯤꯛꯇ ꯍꯟꯖꯜꯂꯛꯏꯕꯅꯤ꯫ ꯉꯥꯏꯍꯥꯛꯇꯪ ꯀꯣꯏ ꯁꯥꯜꯂꯨꯔꯦ ꯉꯁꯤꯗꯤ꯫ ꯀꯣꯏ ꯁꯥꯜꯂꯨꯕꯒꯤ ꯃꯇꯨꯡꯗ ꯆꯪꯖꯜꯂꯛꯏꯁꯤꯅꯤ꯫ ꯂꯥꯟꯒꯤ ꯄꯥꯎꯁꯤꯁꯨ ꯌꯥꯝ ꯁꯥꯊꯤꯅ ꯂꯩ꯫ ꯂꯥꯟꯒꯤ ꯄꯥꯎꯁꯦ ꯃꯈꯥ ꯇꯥꯅ ꯑꯗꯨꯝ ꯇꯥꯊꯖꯔꯛꯀꯦ꯫ ꯂꯥꯏꯚ ꯑꯁꯤ ꯃꯌꯥꯝ ꯑꯗꯨꯝ ꯁꯤꯌꯔ ꯇꯧꯊꯣꯛꯄꯤꯔꯝꯃꯨ꯫ ꯇꯞ ꯇꯞꯅ ꯋꯥꯔꯤꯁꯦ ꯁꯥꯁꯤ, ꯈꯪꯉꯤꯕ꯭ꯔꯥꯅꯦ? ꯌꯥꯝꯅ ꯃꯇꯝ ꯂꯩꯔꯤ, ꯄꯨꯡ 7ꯇꯩ 8, 8 ꯂꯩ, 9:30ꯇ ꯌꯧꯔꯤ꯫ ꯍꯤꯟꯗꯨꯁꯇꯥꯟꯗꯁꯨ ꯅꯈꯣꯏ ꯃꯌꯥꯝꯅ ꯂꯩꯕꯤꯔꯤꯗꯨꯁꯨ ꯄꯨꯡ 9:30ꯇ ꯌꯧꯔꯤꯀꯣ ꯍꯧꯖꯤꯛ ꯐꯥꯎꯗ꯫ ꯑꯗꯨꯅ ꯑꯗꯨ ꯌꯥꯝꯅ ꯀꯩꯅꯣꯝ ꯅꯠꯇꯦ꯫ ꯍꯧꯖꯤꯛꯇ ꯌꯦꯂꯣ ꯂꯥꯏꯟꯗꯒꯤ ꯂꯥꯟꯖꯜꯂꯛꯏ ꯍꯥꯏꯅ ꯏꯖꯔꯥꯌꯦꯜꯒꯤ ꯇꯔꯞꯇꯒꯤ ꯒꯥꯖꯥꯗ ꯃꯤꯑꯣꯏ ꯑꯃꯁꯨ ꯍꯥꯠꯇꯣꯛꯄꯒꯤ, ꯁꯍꯤꯗ ꯇꯧꯊꯣꯛꯄꯒꯤ ꯄꯥꯎꯅꯤ꯫ ꯑꯁꯤꯗ ꯏꯖꯔꯥꯌꯦꯜꯒꯤ ꯃꯤꯂꯤꯇꯔꯤꯒꯤ ꯇꯔꯞꯇꯒꯤ ꯍꯥꯏꯔꯤꯁꯤꯅꯕꯨ ꯍꯥꯠꯈ꯭ꯔꯤꯕ ꯃꯤꯑꯣꯏ ꯑꯁꯤ, ꯌꯦꯂꯣ ꯂꯥꯏꯟ, ꯌꯦꯂꯣ ꯂꯥꯏꯟ ꯍꯥꯏꯅ ꯒꯥꯖꯥꯁꯤꯗꯁꯨ ꯅꯥꯏꯅꯈꯤꯗꯣ ꯃꯌꯥꯝ ꯈꯪꯉꯤꯗꯨꯅꯤ꯫ ꯕ꯭ꯔꯗꯔ, ꯏꯖꯔꯥꯌꯦꯜ ꯐꯣꯔꯤꯖꯦꯟ, ꯉꯁꯤꯗꯤ ꯀꯣꯃꯦꯟ ꯂꯣꯏꯅ ꯄꯥꯅꯤ꯫ ꯋꯥ ꯑꯂꯩꯀꯨꯝ ꯑꯁꯂꯥꯝ꯫ ꯇꯨꯔꯀꯤꯒ ꯏꯖꯔꯥꯌꯦꯜꯒ ꯄꯥꯎ ꯍꯥꯏꯔꯛꯎ ꯕ꯭ꯔꯣ꯫ ꯏꯟꯁꯥꯜꯂꯥ ꯍꯥꯏꯖꯔꯛꯀꯦ꯫ ꯕꯣꯏꯆꯝꯒ ꯅꯍꯤꯗꯩꯗꯤ ꯑꯩ ꯀꯣꯃꯦꯟꯁꯨ ꯈꯔ ꯈꯔ ꯍꯜꯕ ꯍꯧꯔꯝꯃꯝꯅꯤꯀꯣ꯫ ꯌꯨꯇꯨꯕꯇꯁꯨ ꯀꯣꯃꯦꯟ ꯈꯔ ꯂꯥꯛꯄ ꯃꯈꯩꯗꯣ ꯍꯜꯕ ꯍꯧꯔꯝꯃꯝꯅꯤ꯫ ꯏꯟꯁꯥꯜꯂꯥ ꯁꯣꯏꯗꯅꯃꯛꯀꯤ ꯀꯣꯃꯦꯟꯁꯨ ꯂꯒꯥꯇꯥꯔꯗ ꯑꯗꯨꯝ ꯍꯜꯂꯛꯀꯅꯤ꯫ ꯍꯧꯖꯤꯛꯁꯤꯗ ꯌꯥꯝꯅ ꯁꯥꯊꯤꯅ ꯏꯔꯥꯟ ꯑꯃꯁꯨꯡ ꯏꯖꯔꯥꯌꯦꯜꯒꯤ ꯄꯥꯎꯁꯦ ꯌꯥꯝ ꯂꯣꯏꯊꯣꯛꯀꯦꯀꯣ꯫ ꯏꯔꯥꯟ ꯑꯃꯁꯨꯡ ꯑꯃꯦꯔꯤꯀꯥꯒꯤ ꯄꯥꯎꯁꯦ꯫ ꯌꯥꯝ ꯁꯥꯊꯤꯅ ꯍꯧꯖꯤꯛꯇ ꯌꯥꯝ ꯁꯥꯊꯤꯅ ꯄꯔꯦꯁꯥꯟꯁꯤ ꯀꯅꯥ ꯑꯣꯏꯔꯤꯕꯅꯣ ꯍꯥꯏꯕꯗ, ꯍꯧꯖꯤꯛꯇ ꯄꯔꯦꯁꯥꯟ ꯑꯣꯏꯔꯤꯁꯤ, ꯍꯧꯖꯤꯛꯇ ꯀꯩꯅꯣꯝꯁꯤꯅꯤ ꯄꯔꯦꯁꯥꯟ ꯑꯣꯏꯔꯤꯁꯦ꯫ ꯑꯩꯈꯣꯏꯒꯤ ꯀꯔꯤ ꯍꯥꯏꯅꯤ ꯍꯥꯏꯕꯗ, ꯏꯔꯥꯟꯒꯤ ꯗꯨꯁꯃꯟ, ꯍꯥꯟꯅꯗꯒꯤꯁꯨ ꯗꯨꯁꯃꯟ ꯑꯣꯏꯔꯤꯕ ꯏꯖꯔꯥꯌꯦꯜ, ꯏꯖꯔꯥꯌꯦꯜ ꯍꯥꯏꯔꯤꯁꯦ ꯍꯧꯖꯤꯛꯇ ꯌꯥꯝ ꯁꯥꯊꯤꯅ ꯄꯔꯦꯁꯥꯟꯅꯤ꯫ ꯌꯥꯝ ꯁꯥꯊꯤꯅ ꯄꯔꯦꯁꯥꯟ ꯑꯣꯏꯔꯤꯁꯤꯅ ꯀꯔꯤꯒꯤꯅꯣ ꯍꯥꯏꯕꯗ, ꯍꯧꯖꯤꯛꯇꯤ ꯁꯤꯔꯤꯌꯥꯗ ꯇꯨꯔꯀꯤꯒꯤ ꯂꯥꯟꯃꯤ ꯆꯪꯁꯤꯜꯂꯛꯏꯁꯦ, ꯇꯨꯔꯀꯤꯒꯤ ꯂꯥꯟꯃꯤ ꯑꯃꯁꯨꯡ ꯐꯣꯔꯁ ꯆꯪꯁꯤꯜꯂꯛꯏꯁꯦ, ꯑꯁꯤꯅ ꯃꯈꯣꯏꯅ ꯅꯤꯡꯕ ꯃꯈꯩꯗꯨ ꯂꯣꯏꯅ ꯀꯥꯏꯔꯦ꯫ ꯍꯟꯗꯛ ꯃꯇꯥꯡꯁꯤꯗ ꯏꯖꯔꯥꯌꯦꯜꯅ ꯅꯤꯡꯂꯝꯕ ꯃꯈꯩꯗꯨ ꯂꯣꯏꯅ ꯀꯥꯏꯔꯦ꯫ ꯃꯈꯣꯏꯅ ꯅꯤꯡꯂꯝꯕꯗꯤ ꯀꯔꯤꯅꯣ ꯍꯥꯏꯕꯗ, ꯃꯁꯖꯤꯗ ꯑꯜ ꯑꯛꯁꯥꯁꯤ ꯁꯍꯤꯗ ꯇꯧꯊꯣꯛꯄ, ꯑꯗꯨꯒ ꯒ꯭ꯔꯦꯇꯔ ꯏꯖꯔꯥꯌꯦꯜꯁꯤ ꯁꯦꯝꯕ꯫ ꯑꯁꯤꯗ ꯍꯧꯖꯤꯛꯇ ꯑꯄꯟꯕꯁꯤ ꯃꯈꯣꯏ ꯃꯃꯥꯡꯗ ꯄꯟꯗꯨꯅ ꯂꯩꯔꯝꯃꯤꯁꯤ ꯀꯅꯥꯅꯣ ꯍꯥꯏꯕꯗ, ꯆꯥꯛ ꯆꯥꯗ꯭ꯔꯤ, ꯆꯥꯛ ꯆꯥꯗ꯭ꯔꯤ, ꯑꯕꯗꯨꯜ ꯔꯁꯤꯗ ꯕ꯭ꯔꯣ, ꯆꯥꯛ ꯆꯥꯗ꯭ꯔꯤ꯫ ꯃꯅꯤꯄꯨꯔꯒꯤ ꯃꯇꯥꯡꯗꯁꯨ ꯂꯥꯛꯀꯅꯤ ꯑꯗꯨꯝ ꯃꯈꯥ ꯇꯥꯅ, ꯂꯥꯏꯚꯁꯤ ꯁꯥꯡꯕꯅꯤꯅ꯫ ꯃꯅꯤꯄꯨꯔꯒꯤ ꯃꯇꯥꯡꯗꯁꯨ ꯉꯁꯤ ꯄ꯭ꯔꯣꯇꯦꯁ ꯇꯧꯕꯒꯤ ꯄꯥꯎ ꯈꯔ ꯊꯦꯡꯅꯩ꯫ ꯑꯗꯨꯗ ꯂꯨꯆꯤꯡꯕ ꯃꯈꯩꯁꯨ ꯌꯥꯎꯗꯦ ꯍꯥꯏꯅꯁꯨ ꯄꯥꯎ ꯈꯔ ꯇꯥꯏꯀꯣ꯫ ꯑꯗꯨꯒꯤ ꯃꯇꯥꯡꯗꯁꯨ ꯑꯗꯨꯝ ꯌꯧꯔꯛꯀꯅꯤ꯫ ꯍꯧꯖꯤꯛ ꯋꯥꯛꯐ ꯕꯣꯔꯗꯀꯤ ꯃꯇꯥꯡꯗꯁꯨ ꯑꯩꯈꯣꯏ ꯑꯃꯠꯇ ꯑꯣꯏꯗ꯭ꯔꯤꯁꯦ, ꯃꯆꯨꯝ ꯆꯥꯗ꯭ꯔꯤꯁꯦ, ꯁꯤꯒꯤ ꯃꯇꯥꯡꯗꯁꯨ꯫ ꯑꯍꯥꯟꯕꯗ, "चीन का कहना है कि वो ईरान पर और यूएस बैन को सपोर्ट नहीं करता है।" ꯁꯤꯗ ꯆꯤꯟꯒꯤ ꯇꯔꯞꯇꯒꯤ ꯀ꯭ꯂꯤꯌꯥꯔꯅꯤꯀꯣ꯫ ꯆꯤꯟ ꯑꯃꯁꯨꯡ ꯔꯁꯤꯌꯥꯒꯤ ꯇꯔꯞꯇꯒꯤ ꯍꯧꯖꯤꯛ ꯑꯃꯦꯔꯤꯀꯥꯒꯤ ꯃꯥꯏꯀꯩꯗꯒꯤ ꯏꯔꯥꯟꯒꯤ ꯃꯊꯛꯇ ꯍꯧꯖꯤꯛꯀꯤ ꯃꯈꯣꯏꯒꯤ ꯗꯤ-ꯗꯦ ꯍꯥꯏꯅ ꯏꯀꯣꯅꯣꯃꯤꯛ ꯑꯩꯈꯣꯏꯒꯤ ꯋꯥꯔ ꯑꯃꯃꯨꯛꯀ ꯍꯧꯔꯤꯁꯦ, ꯏꯔꯥꯟꯒꯤ ꯃꯊꯛꯇ ꯄ꯭ꯔꯦꯁꯔ ꯑꯃꯃꯨꯛꯀ ꯄꯤꯔꯤꯁꯦ, ꯑꯁꯤ ꯆꯤꯟ ꯑꯃꯁꯨꯡ ꯔꯁꯤꯌꯥ ꯁꯄꯣꯔꯠ ꯇꯧꯗꯦ, ꯕꯤꯜꯀꯨꯜ ꯇꯧꯗꯦ ꯑꯃꯦꯔꯤꯀꯥꯕꯨ꯫ ꯀꯔꯤꯒꯤ ꯇꯧꯗ꯭ꯔꯤꯕꯅꯣ ꯍꯥꯏꯕꯗ, ꯔꯁꯤꯌꯥꯁꯨ ꯆꯩꯅꯥꯁꯨ, ꯋꯥꯂꯩꯀꯨꯝ ꯑꯁꯂꯥꯝ, ꯋꯥꯂꯩꯀꯨꯝ ꯑꯁꯂꯥꯝ bro, I love you news, thank you, thank you. ꯁꯥꯎꯗꯦꯗ ꯕ꯭ꯔꯣꯅ news ꯃꯇꯝ ꯆꯥꯅ ꯄꯤꯕꯤꯔꯛꯄꯒꯤ thanks, thank you, thank you. The United States and Iran have Strait of Hormuz agreement. ꯋꯥꯇꯧꯔ ꯔꯍꯃꯥꯟ, ꯀꯔꯤꯝꯇ ꯍꯣꯔꯃꯨꯁ ꯁ꯭ꯇ꯭ꯔꯦꯠꯁꯀꯤ ꯀꯔꯤꯝꯇ ꯑꯦꯒ꯭ꯔꯤꯃꯦꯟ ꯈꯔ ꯂꯩꯇꯦ꯫ ꯁꯤꯗ ꯁꯥꯐꯅꯤ, "चीन का कहना है कि वो ईरान पर", ꯍꯤꯟꯗꯤ ꯂꯣꯜ, ꯍꯤꯟꯗꯤ ꯄꯥꯕꯁꯤꯁꯨ ꯀꯤꯔꯦ꯫ ꯀꯔꯤꯒꯤ ꯍꯥꯏꯕꯗꯤ ꯑꯔꯥꯡ ꯅꯍꯜ ꯚꯤꯗꯤꯑꯣ ꯑꯃꯁꯨ ꯊꯦꯡꯅꯩꯀꯣ, ꯑꯩꯈꯣꯏꯒꯤ ꯖꯤꯔꯤꯕꯥꯝꯒꯤꯅꯤ, ꯖꯤꯔꯤꯕꯥꯝꯒꯤ ꯑꯩꯈꯣꯏꯒꯤ ꯎꯂꯦꯃꯥꯏ ꯀꯦꯔꯥꯝ ꯑꯃꯈꯛꯅ ꯏꯟꯇꯔꯚ꯭ꯌꯨ ꯑꯃꯈꯛꯇ ꯍꯤꯟꯗꯤꯅ ꯉꯥꯡꯖꯕ, ꯑꯗꯨꯗꯁꯨ ꯀꯣꯃꯦꯟ ꯃꯌꯥꯝ ꯇꯧꯕꯤꯔꯛꯏꯀꯣ, ꯃꯌꯥꯡ ꯃꯆꯥꯔ ꯀꯔꯤꯅꯣ ꯈꯪꯗꯦꯅ꯫ ꯍꯤꯟꯗꯤ ꯉꯥꯡꯕ ꯃꯤꯑꯣꯏ ꯄꯨꯝꯅꯃꯛꯁꯦ ꯃꯌꯥꯡ ꯃꯆꯥ ꯑꯣꯏꯔꯕ ꯖꯥꯠꯂꯣ? ꯇꯧꯕꯤꯒꯅꯨ ꯑꯗꯨꯒꯨꯝꯕꯗꯣ꯫ ꯍꯧꯖꯤꯛ ꯁꯦꯚ ꯃꯅꯤꯄꯨꯔ ꯑꯣꯏꯒꯦꯔꯥ, ꯑꯦꯅꯤ ꯑꯣꯏꯒꯦꯔꯥ, ꯍꯧꯖꯤꯛ ꯕꯤꯗꯦꯁꯇ, ꯗꯤꯜꯂꯤꯗ, ꯕꯣꯝꯕꯦꯗ ꯍꯔꯇꯥꯜ ꯇꯧꯔꯗꯤ, ꯄ꯭ꯔꯣꯇꯦꯁ ꯇꯧꯔꯗꯤ ꯍꯤꯟꯗꯤ ꯏꯪꯂꯤꯁꯅ ꯇꯧꯔꯛꯀꯗꯧꯔꯤꯕꯅꯤ, ꯏꯆꯤꯟ ꯏꯅꯥꯎ ꯃꯌꯥꯝ꯫ ꯑꯁꯤꯗ ꯍꯥꯏꯔꯤꯁꯤ, "क्योंकि वो तेहरान और वाशिंगटन के बीच बातचीत की मांग कर रहा है।" ꯁꯤꯗ ꯏꯔꯥꯟ, ꯆꯩꯅꯥꯒꯤ ꯇꯔꯞꯇ ꯍꯥꯏꯔꯤꯁꯤꯅꯕꯨ ꯇꯦꯍꯔꯥꯟ ꯑꯃꯁꯨꯡ ꯋꯥꯁꯤꯡꯇꯟ, ꯑꯃꯦꯔꯤꯀꯥ ꯑꯁꯤꯒꯤ ꯃꯔꯛꯇ ꯋꯥꯔꯤ ꯁꯥꯕꯅ ꯐꯒꯅꯤ ꯁꯤꯅꯤ꯫ ꯏꯔꯥꯟꯒꯤ ꯁꯤ ꯍꯧꯖꯤꯛꯀꯤ ꯑꯞꯗꯦꯠꯅꯤ, ꯏꯆꯤꯟ ꯏꯅꯥꯎ ꯃꯌꯥꯝ꯫ ꯗꯥꯏꯔꯦꯛ ꯑꯩꯅ ꯄꯥꯎꯗ ꯑꯗꯨꯝ ꯂꯥꯛꯈ꯭ꯔꯕꯅꯤ꯫ मांग कर रहा है। चीन विदेश मंत्रालय के एक प्रवक्ता ने कहा, "मिलिट्री फोर्स और प्रेशर टेक्निक से सिर्फ तनाव बढ़ेगा, जिससे किसी का फायदा नहीं होगा।" ꯁꯤꯗ ꯃꯤꯂꯤꯇꯔꯤ ꯑꯩꯈꯣꯏꯒꯤ ꯏꯖꯔꯥꯌꯦꯜꯒꯤ ꯇꯔꯞꯇꯒꯤ ꯙꯝꯀꯤ ꯑꯣꯏꯒꯦꯔꯥ, ꯑꯃꯦꯔꯤꯀꯥꯒꯤ ꯇꯔꯞꯇꯒꯤ ꯙꯝꯀꯤ ꯑꯣꯏꯒꯦꯔꯥ, ꯑꯃꯦꯔꯤꯀꯥꯒꯤ ꯖꯍꯥꯖ ꯆꯪꯁꯤꯜꯂꯛꯄ ꯑꯣꯏꯒꯦꯔꯥ, ꯑꯁꯤꯅ ꯕꯁ ꯅꯨꯛꯁꯥꯟ ꯈꯛꯇꯅꯤ ꯁꯤꯅꯤ꯫ ꯑꯁꯤꯅ ꯀꯔꯤꯝꯇ ꯀꯥꯟꯅꯕ ꯐꯪꯂꯣꯏ ꯁꯤꯅꯤ꯫ ꯇꯦꯕꯜꯗ ꯐꯝ ꯂꯩꯕ ꯋꯥꯔꯤꯁꯦ, ꯁ꯭ꯇ꯭ꯔꯦꯠ ꯑꯣꯐ ꯍꯣꯔꯃꯨꯖꯀꯤ ꯃꯇꯥꯡꯗ ꯑꯣꯏꯒꯦꯔꯥ, ꯏꯔꯥꯟꯒꯤ ꯃꯊꯛꯇ ꯍꯧꯖꯤꯛꯀꯤ ꯑꯃꯦꯔꯤꯀꯥꯒꯤ ꯇꯔꯞꯇꯒꯤ ꯕꯦꯟ ꯃꯌꯥꯝ ꯑꯃ ꯇꯧꯁꯤꯜꯂꯛꯏꯁꯦ, ꯁꯦꯡꯁꯟ, ꯇꯦꯛꯁ ꯂꯥꯡ ꯑꯃ ꯑꯃ ꯕꯣꯏꯔꯛꯏꯁꯦ, ꯑꯁꯤ ꯃꯈꯩꯁꯤꯒꯤ ꯃꯇꯥꯡꯗ ꯑꯣꯏꯒꯦꯔꯥ, ꯐꯝ ꯂꯩꯒ ꯋꯥꯔꯤ ꯁꯥꯕꯅ ꯂꯣꯏꯅꯃꯛ ꯍꯦꯟꯅ ꯐꯒꯅꯤ ꯁꯤꯅꯤ꯫ ईरान के विदेश मंत्रालय ने नए यूएस इकोनॉमिक बैन की धमकी की निंदा की है और इन उपायों को गैरकानूनी और अमानवीय बताया है। ईरान के प्रेसिडेंट मसूद पेजेश्कियान का कहना है कि जब ईरान ताकत और इज्जत की स्थिति में है, तो जंग की अभी खत्म करना बेहतर होगा। जंग को अभी खत्म करना बेहतर होगा। ꯂꯥꯟꯁꯤ ꯂꯣꯏꯁꯤꯟꯕꯅ ꯌꯥꯝ ꯁꯥꯊꯤꯅ ꯐꯒꯅꯤ ꯁꯤꯅꯤ ꯏꯔꯥꯟꯒꯤ ꯇꯔꯞꯇꯒꯤꯁꯨ ꯍꯥꯏꯔꯛꯏꯁꯦ꯫ खत्म करना बेहतर होगा। उन्होंने चेतावनी दी कि तेहरान किसी भी नए हमले का जोरदार जवाब देगा। ꯇꯦꯍꯔꯥꯟꯁꯦ ꯍꯧꯖꯤꯛꯇ ꯑꯦꯅꯤ ꯑꯦꯇꯦꯛꯀꯤ ꯑꯍꯥꯟꯕ ꯏꯔꯥꯟꯒꯤꯁꯦ ꯍꯥꯟꯅ ꯂꯣꯏꯊꯣꯛꯂꯝꯃꯦꯀꯣ꯫ ꯇꯦꯍꯔꯥꯟꯅ ꯍꯥꯏꯔꯤꯁꯤꯅꯕꯨ ꯑꯦꯅꯤ ꯑꯦꯇꯦꯛꯀꯤ, ꯑꯃꯦꯔꯤꯀꯥꯒꯤ ꯇꯔꯞꯇ ꯑꯣꯏꯒꯦꯔꯥ, ꯏꯖꯔꯥꯌꯦꯜꯒꯤ ꯇꯔꯞꯇ ꯑꯣꯏꯒꯦꯔꯥ, ꯑꯦꯅꯤ ꯑꯦꯇꯦꯛ ꯇꯧꯔꯛꯄ ꯑꯗꯨꯒꯤ ꯖꯣꯔꯗꯥꯔ, ꯍꯥꯏꯗꯤ ꯌꯥꯝꯅ ꯁꯥꯊꯤꯅ ꯀꯟꯅ ꯖꯋꯥꯕ ꯄꯤꯒꯅꯤ ꯁꯤꯅꯤ ꯇꯦꯍꯔꯥꯟꯒꯤ ꯇꯔꯞꯇꯒꯤ꯫ ꯁꯤ ꯏꯔꯥꯟꯒꯤ IRGCꯒꯤ ꯑꯞꯗꯦꯠ ꯈꯔ ꯑꯃꯁꯨ ꯂꯩꯈ꯭ꯔꯕꯅꯤ, ꯑꯅꯧꯕ ꯈꯨꯠꯁꯨ ꯈꯨꯠꯂꯥꯏ, ꯃꯗꯨꯗꯩꯗꯤ ꯋꯥꯔꯍꯦꯗ ꯑꯁꯤꯅꯆꯤꯡꯕ ꯃꯌꯥꯝ ꯑꯃ ꯃꯈꯣꯏꯒꯤꯗ ꯑꯞꯒ꯭ꯔꯦꯗ ꯇꯧꯕꯒꯤ ꯋꯥ ꯑꯁꯤꯃ ꯂꯩꯈ꯭ꯔꯦ꯫ पार्लियामेंट स्पीकर मोहम्मद बागर कालिबाफ का कहना है कि ईरान को क्रू प्रतिनिधियों से उबरने के लिए प्लान बनाना चाहिए, क्योंकि यूएस ट्रेजरी सेक्रेटरी स्कॉट बेसेंट ने ईरान पर लगाए गए सबसे कड़े प्रतिबंध की घोषणा की। ꯁꯤꯗ ꯌꯨ.ꯑꯦꯁ.ꯀꯤ ꯇꯔꯞꯇꯒꯤ ꯍꯧꯖꯤꯛꯀꯤ ꯌꯨ.ꯑꯦꯁ. ꯇ꯭ꯔꯦꯖꯔꯤꯒꯤ ꯇꯔꯞꯇꯒꯤ ꯄ꯭ꯔꯇꯤꯕꯟꯁꯦ ꯂꯒꯥꯏꯕꯒꯤ ꯘꯣꯁꯅꯥ ꯇꯧꯈ꯭ꯔꯦ ꯁꯤꯅꯤ꯫ ꯄꯥꯎꯁꯦ ꯈꯔ ꯁꯥꯡꯉꯤꯀꯣ꯫ ईरानी सरकारी ब्रॉडकास्ट IRIB के मुताबिक चीफ ऑफ स्टाफ ने मेजर जनरल अली अब्दुल्लाही ने कहा कि ईरान की सेना किसी भी गलत अंदाजे या पारंपरिक उभरते खतरों का कुचलने वाला अफसोसनाक और विनाशकारी जवाब देगी। ꯌꯥꯝꯅ ꯁꯥꯊꯤꯅ ꯑꯐꯁꯣꯁ ꯑꯣꯏꯕ ꯑꯃꯁꯨꯡ ꯌꯥꯝ ꯁꯥꯊꯤꯅ ꯃꯥꯡꯕ ꯑꯗꯨꯒꯨꯝꯕꯒꯤ ꯂꯃꯟ ꯈꯨꯝꯒꯅꯤ ꯁꯤꯅꯤ, ꯀꯔꯤꯒꯨꯝꯕ ꯏꯔꯥꯟꯒꯤ ꯇꯔꯞꯇ꯫ ꯁꯤꯗ ꯃꯦꯖꯔ ꯖꯦꯅꯔꯦꯜ ꯑꯂꯤ ꯑꯕꯗꯨꯜꯂꯥꯍꯤꯒꯤ ꯇꯔꯞꯇꯒꯤꯅꯤ ꯁ꯭ꯇꯦꯠꯃꯦꯟꯁꯦ꯫ ꯏꯔꯥꯟꯒꯤ ꯃꯊꯛꯇ ꯀꯔꯤꯒꯨꯝꯕ ꯒꯂꯠ ꯑꯟꯗꯥꯖꯥ ꯂꯒꯥꯏꯔꯒ ꯑꯦꯇꯦꯛ ꯇꯧꯔꯛꯄ ꯇꯥꯔꯒꯗꯤ ꯌꯥꯝꯅ ꯅꯨꯡꯉꯥꯏꯇꯕ, ꯌꯥꯝꯅ ꯑꯐꯁꯣꯁ ꯑꯣꯏꯕ ꯑꯗꯨꯒꯨꯝꯕ ꯖꯋꯥꯕ ꯄꯤꯒꯅꯤ ꯁꯤꯅꯤ꯫ ऑस्ट्रेलिया, कनाडा और यूनाइटेड किंगडम ने गाजा के वर्ल्ड स्ट्रीट किचन के काफिलों पर अप्रैल 2024 में हुए हमले की क्रिमिनल जांच करने की इजरायल के फैसले की निंदा की है। ꯁꯤꯗ ꯑꯍꯥꯟꯕ ꯑꯣꯁꯇ꯭ꯔꯦꯂꯤꯌꯥ ꯑꯃꯁꯨꯡ 2014ꯒꯤꯅꯤ ꯍꯧꯖꯤꯛꯇ ꯄꯥꯈꯠꯂꯛꯏꯁꯦ꯫ 2014ꯗ ꯒꯥꯖꯥ ꯃꯅꯨꯡꯗ ꯍꯧꯖꯤꯛꯀꯤ ꯀꯤꯆꯟ, ꯆꯥꯛ ꯑꯦꯟꯁꯥꯡ ꯑꯦꯜꯂꯤꯕ ꯐꯤꯂꯤꯁꯇꯤꯅꯤ ꯃꯈꯩ, ꯑꯗꯨ ꯃꯈꯩꯗꯨꯒꯤ ꯃꯊꯛꯇ ꯏꯖꯔꯥꯌꯦꯜꯒꯤ ꯇꯔꯞꯇꯒꯤ ꯑꯦꯇꯦꯛ ꯇꯧꯔꯒ ꯍꯥꯠꯇꯣꯛꯈꯤꯕ, ꯑꯗꯨꯒꯤ ꯃꯊꯛ, ꯑꯗꯨꯒꯤ ꯖꯥꯟꯁꯇꯨ ꯏꯖꯔꯥꯌꯦꯜꯒꯤ ꯇꯔꯞꯇꯒꯤ ꯄꯨꯔꯥ ꯀꯦꯟꯁꯦꯜ ꯇꯧꯔꯛꯈ꯭ꯔꯣ, ꯑꯗꯨꯒꯤ ꯅꯤꯟꯗꯥꯅꯤ ꯇꯧꯔꯤꯁꯦ꯫ इस हमले में सात मदद करने वाले मारे गए थे, ꯃꯤ ꯇꯔꯦꯠꯅꯤ ꯁꯤꯈ꯭ꯔꯤꯁꯦ ꯑꯗꯨꯒꯤ ꯑꯦꯇꯦꯛꯇꯨꯗ꯫ यूके के एक जज ने फैसला सुनाया कि फिलिस्तीन एक्शन के पांच एक्टिविस्ट को आतंकवाद कानूनों के तहत सजा नहीं दी जाएगी। तो बचाव पक्ष के ꯁꯤ ꯃꯈꯩꯁꯤ ꯕꯦꯀꯥꯔ ꯄꯥꯎꯅꯤꯗ꯫ ꯁꯤꯒꯤ ꯌꯨꯀꯦ ꯇꯨꯀꯦꯒꯤꯁꯦ ꯑꯁꯂꯤ ꯄꯥꯎꯗ ꯂꯥꯛꯑꯒꯦ꯫ ꯑꯁꯂꯤ ꯄꯥꯎꯗ ꯍꯥꯏꯕꯕꯨ ꯍꯧꯖꯤꯛ ꯒꯥꯖꯥꯁꯦ, ꯒꯥꯖꯥꯒꯤꯁꯤꯗ ꯍꯧꯖꯤꯛ ꯏꯖꯔꯥꯌꯦꯜꯒꯤ ꯇꯔꯞꯇꯒꯤ ꯋꯦꯁ ꯕꯦꯡꯛꯁꯤꯗ ꯑꯃꯨꯛꯀ ꯃꯈꯣꯏꯒꯤ E1 ꯍꯥꯏꯕꯗꯨ, E1 ꯍꯥꯏꯕꯗꯨ ꯑꯃꯨꯛꯀ ꯃꯈꯣꯏꯒꯤ ꯍꯧꯖꯤꯛꯀꯤ ꯁ꯭ꯃꯣꯇ꯭ꯔꯤꯆ ꯍꯥꯏꯕꯗꯨ, ꯁ꯭ꯃꯣꯇ꯭ꯔꯤꯆ ꯍꯥꯏꯗꯨꯅ E1 ꯍꯥꯏꯅ ꯑꯃꯨꯛꯀ ꯁꯦꯇꯜꯃꯦꯟ ꯑꯃ ꯅꯧꯅ, ꯑꯁꯤꯗ ꯌꯨꯝ ꯀꯝꯁꯦ ꯀꯝ 1200, ꯃꯥꯗ꯭ꯔꯗꯤ 3000ꯒꯤ ꯅꯛ ꯌꯥꯅꯤ ꯍꯧꯖꯤꯛꯀꯤ ꯋꯦꯁ ꯕꯦꯡꯛꯁꯤꯗ ꯃꯈꯣꯏꯅ ꯇꯥꯍꯟꯒꯅꯤ ꯍꯥꯏꯅ ꯇꯧꯔꯤꯁꯦ꯫ ꯑꯁꯤꯗ ꯑꯇꯩ ꯑꯇꯩ ꯀꯟꯇ꯭ꯔꯤ ꯄꯨꯝꯅꯃꯛꯅ ꯐꯤꯂꯤꯁꯇꯤꯟꯕꯨ ꯔꯤꯀꯣꯛꯅꯥꯏꯖ ꯇꯧꯈꯤꯕ, ꯐ꯭ꯔꯥꯟꯁ ꯑꯣꯏꯒꯦꯔꯥ, ꯑꯇꯩ ꯑꯇꯩ ꯑꯣꯏꯒꯦꯔꯥ, ꯑꯁꯤ ꯃꯈꯩꯁꯤꯅ ꯂꯣꯏꯅ ꯀꯟꯗꯦꯝ ꯇꯧꯔꯛꯈꯤ꯫ ꯀꯟꯗꯦꯝ ꯇꯧꯔꯛꯏꯁꯤꯅ ꯀꯔꯤꯒꯤꯅꯣ ꯍꯥꯏꯕꯅ, ꯑꯗꯨꯒꯨꯝꯕꯗꯨꯅ, ꯑꯗꯨꯒꯨꯝꯕ ꯍꯧꯖꯤꯛꯀꯤ ꯁꯦꯇꯜꯃꯦꯟꯗꯨꯅ ꯇꯨ ꯁ꯭ꯇꯦꯠ ꯁꯣꯂꯨꯁꯟꯁꯦ ꯇꯨꯡꯗ ꯄꯨꯔꯛꯄ ꯉꯝꯃꯔꯣꯏ ꯁꯤꯅꯤ꯫ ꯑꯗꯨꯅ ꯑꯗꯨꯒꯨꯝꯕ ꯄꯣꯠꯇꯨ ꯄꯨꯔꯛꯄꯩꯗꯃꯛꯇ ꯀꯟꯗꯦꯝ ꯇꯧꯔꯛꯈ꯭ꯔꯤꯕꯅꯤ꯫ ꯍꯨꯇꯤꯒꯤ ꯇꯔꯞꯇꯒꯤ ꯑꯩꯈꯣꯏꯅ ꯂꯩꯔꯤꯕ ꯃꯐꯝꯁꯤꯗ ꯑꯃꯁꯨꯡ ꯇꯨꯔꯀꯤꯒꯤꯁꯨ ꯍꯥꯏꯔꯛꯀꯦ, ꯑꯩꯈꯣꯏꯅ ꯂꯩꯔꯤꯕ ꯃꯐꯝꯁꯤꯗ ꯑꯃꯁꯨꯡ ꯖꯤꯖꯥꯟꯗ, ꯃꯥꯗ꯭ꯔꯩꯗꯤ ꯑꯔꯥꯝꯀꯣ ꯑꯣꯏꯜ ꯐꯦꯁꯤꯂꯤꯇꯤꯗ ꯍꯨꯇꯤꯒꯤ ꯇꯔꯞꯇꯒꯤ ꯑꯦꯇꯦꯛ ꯇꯧꯕꯒꯤ ꯄꯥꯎ ꯚꯤꯗꯤꯑꯣ ꯃꯌꯥꯝ ꯑꯃ ꯂꯥꯛꯏ꯫ ꯑꯗꯨꯒ ꯂꯣꯏꯅꯅ ꯌꯃꯟꯒꯤ ꯐꯣꯔꯁꯀꯤ ꯇꯔꯞꯇꯒꯤꯁꯨ ꯍꯨꯇꯤꯒꯤ ꯃꯊꯛꯇ ꯑꯩꯈꯣꯏꯒꯤ ꯗ꯭ꯔꯣꯟꯅ ꯃꯊꯛꯇꯒꯤ ꯕꯣꯝꯕꯤꯡ ꯇꯧꯕ ꯑꯗꯨꯒꯨꯝꯕ ꯚꯤꯗꯤꯑꯣ ꯃꯌꯥꯝ ꯑꯃ ꯂꯩ꯫ ꯃꯊꯪꯒꯤꯗ ꯔꯤꯜ ꯑꯣꯏꯅ ꯑꯩꯅ ꯁꯣꯏꯗꯅꯃꯛꯀꯤ ꯚꯤꯗꯤꯑꯣ ꯑꯣꯏꯅ ꯊꯥꯒꯠꯂꯛꯀꯅꯤ꯫ ꯍꯨꯇꯤ ꯑꯃꯁꯨꯡ ꯌꯃꯟꯁꯤꯁꯨ ꯌꯥꯝꯅ ꯀꯟꯅ ꯍꯧꯖꯤꯛꯇ ꯂꯥꯟꯁꯤ ꯇꯧꯅꯔꯤ꯫ ꯁꯣꯝꯗꯅꯕꯨ ꯁꯥꯎꯠ ꯂꯦꯕꯅꯟꯗ ꯌꯥꯝꯅ ꯁꯥꯊꯤꯅ ꯏꯖꯔꯥꯌꯦꯜꯒꯤ ꯇꯔꯞꯇꯒꯤ ꯍꯧꯖꯤꯛꯀꯤ ꯀꯗꯥꯏꯗꯅꯣ ꯃꯥꯅ ꯍꯥꯏꯔꯤꯁꯦ? ꯁꯥꯎꯠ ꯂꯦꯕꯅꯟꯁꯤꯗ ꯕꯤꯟ ꯖꯤꯅꯤꯟ ꯍꯥꯏꯕ꯭ꯔꯥ ꯀꯔꯤ ꯍꯥꯏ, ꯃꯁꯤ ꯃꯐꯝꯁꯤꯗ ꯑꯃꯁꯨꯡ ꯑꯃꯅꯕꯨ ꯇꯌꯥꯔ ꯗꯤꯁꯇ꯭ꯔꯤꯛꯇ, ꯇꯌꯥꯔ ꯗꯤꯁꯇ꯭ꯔꯤꯛꯁꯤꯗ ꯌꯥꯝꯅ ꯁꯥꯊꯤꯅ ꯏꯖꯔꯥꯌꯦꯜꯒꯤ ꯇꯔꯞꯇꯒꯤ ꯕꯣꯝꯕꯤꯡꯁꯤ ꯇꯧꯔꯤ꯫ ꯇꯨꯔꯀꯤ ꯑꯃꯁꯨꯡ ꯏꯖꯔꯥꯌꯦꯜ ꯑꯥꯝꯅ ꯁꯥꯝꯅꯅꯤ ꯍꯧꯖꯤꯛ꯫ ꯕꯁ ꯍꯧꯖꯤꯛ ꯏꯖꯔꯥꯌꯦꯜꯅ ꯀꯤꯔꯤꯁꯤ ꯇꯨꯔꯀꯤꯕꯨꯅꯤ, ꯀ꯭ꯂꯤꯌꯥꯔꯗ꯫ ꯏꯖꯔꯥꯌꯦꯜꯅ ꯍꯧꯖꯤꯛ ꯀꯤꯔꯤꯁꯤ ꯇꯨꯔꯀꯤꯕꯨꯅꯤ꯫ ꯀꯔꯤꯒꯤ ꯍꯥꯏꯕꯗꯤ ꯇꯨꯔꯀꯤꯒꯤ ꯈꯨꯠꯁꯨ ꯈꯨꯠꯂꯥꯏ, ꯂꯥꯟꯃꯤ, ꯒꯥꯔꯤ ꯒꯨꯔꯥ, ꯃꯈꯣꯏꯒꯤ ꯇꯦꯡ ꯑꯁꯤꯅꯆꯤꯡꯕ ꯂꯣꯏꯅ ꯍꯧꯖꯤꯛ ꯁꯤꯔꯤꯌꯥ ꯇꯝꯅ, ꯀꯗꯥꯏꯗꯅꯣ ꯍꯥꯏꯕꯗ ꯒꯣꯂꯥꯟ ꯍꯥꯏꯠ ꯃꯅꯥꯛꯇ, ꯒꯣꯂꯥꯟ ꯍꯥꯏꯠꯁꯤ ꯐꯥꯎꯕ ꯐꯦꯁ ꯇꯨ ꯐꯦꯁꯅꯤ ꯍꯧꯖꯤꯛ꯫ ꯏꯖꯔꯥꯌꯦꯜꯒꯤ ꯂꯥꯟꯃꯤꯒ ꯁꯤꯔꯤꯌꯥ ꯃꯅꯨꯡꯗ ꯇꯨꯔꯀꯤꯒꯤ ꯍꯧꯖꯤꯛꯀꯤ ꯂꯥꯟꯃꯤꯁꯤꯒ ꯄꯨꯔꯥ ꯐꯦꯁ ꯇꯨ ꯐꯦꯁꯅꯤ ꯒꯣꯂꯥꯟ ꯍꯥꯏꯠ ꯃꯅꯥꯛꯁꯤꯗ꯫ ꯇꯨꯔꯀꯤꯒꯤ ꯐꯣꯔꯁ ꯃꯈꯩꯁꯦ ꯄꯨꯔꯥ ꯆꯪꯁꯤꯜꯂꯦꯒ ꯇꯨꯔꯀꯤꯁꯤꯅ ꯄꯨꯔꯥ ꯍꯧꯖꯤꯛ ꯁꯤꯔꯤꯌꯥꯁꯤ ꯑꯣꯛꯈ꯭ꯔꯦ꯫ ꯇꯨꯔꯀꯤꯅ ꯅꯍꯥꯟꯗꯒꯤ ꯁꯤ ꯄ꯭ꯂꯦꯅꯤꯡꯁꯤ ꯈꯜꯂꯛꯇꯅ ꯂꯩꯔꯦ ꯏꯝꯅꯥꯕ ꯇꯨꯔꯀꯤꯅ꯫ ꯑꯗꯨ ꯏꯖꯔꯥꯌꯦꯜꯅ ꯍꯧꯖꯤꯛ ꯇꯨꯔꯀꯤꯗ ꯑꯦꯇꯦꯛ ꯇꯧꯅꯤꯔ ꯇꯧꯔꯣꯏꯔ ꯁꯤꯅꯤ꯫ ꯑꯗꯨꯕꯨ ꯃꯈꯣꯏ ꯇꯨꯔꯀꯤꯁꯤꯗ ꯀꯝ ꯇꯧꯔꯒ ꯇꯨꯔꯀꯤꯁꯤꯗꯤ ꯅꯦꯇꯣꯗ ꯌꯥꯎꯕꯅꯤꯅ, ꯀꯔꯤꯒꯨꯝꯕ ꯏꯖꯔꯥꯌꯦꯜꯅ ꯇꯨꯔꯀꯤꯒꯤ ꯃꯊꯛꯁꯤꯗ ꯂꯥꯟꯁꯤ ꯇꯧꯔꯨꯔꯗꯤ ꯅꯦꯇꯣ ꯌꯥꯎꯔꯛꯀꯅꯤꯔ? ꯑꯗꯨꯒꯨꯝꯕ ꯃꯈꯣꯏꯒꯤ ꯉꯁꯥꯏꯒꯤ ꯀꯥꯅꯨꯟ, ꯃꯈꯣꯏꯒꯤ ꯑꯥꯔꯇꯤꯀꯦꯜ ꯑꯗꯨꯗꯒꯤ ꯂꯥꯞꯊꯣꯛꯅ ꯀꯝ ꯇꯧꯔꯒ ꯇꯨꯔꯀꯤꯒꯤ ꯃꯊꯛꯁꯤꯗ ꯑꯦꯇꯦꯛ ꯇꯧꯒꯗꯧꯔꯤꯕꯅꯣ ꯍꯥꯏꯅ ꯑꯃꯦꯔꯤꯀꯥ, ꯏꯖꯔꯥꯌꯦꯜꯒꯤ ꯇꯔꯞꯇꯒꯤ ꯌꯥꯝꯅ ꯀꯟꯅ ꯇꯥꯟꯅꯔꯦꯕ ꯍꯧꯖꯤꯛ ꯃꯅꯨꯡꯁꯤꯗ꯫ ꯇꯨꯔꯀꯤꯒꯤ ꯃꯊꯛꯁꯤꯗ ꯂꯥꯟꯁꯦ ꯇꯧꯅꯤꯡꯕꯅ ꯂꯣꯏꯔꯝꯅꯕ꯫ ꯑꯗꯨ ꯃꯅꯨꯡꯗ ꯄꯥꯎ ꯇꯥꯟꯅꯔꯤꯁꯤꯅ ꯀꯔꯤꯅꯣ ꯍꯥꯏꯕꯗ, ꯅꯦꯇꯣ ꯃꯈꯩꯒ ꯑꯃꯦꯔꯤꯀꯥꯒ ꯑꯩꯅ ꯇꯨꯔꯀꯤꯒꯤ ꯃꯊꯛꯁꯤꯗ ꯂꯥꯟ ꯇꯧꯔꯒ ꯅꯈꯣꯏ ꯇꯨꯔꯀꯤꯒꯤ ꯁꯄꯣꯔꯠꯇ ꯂꯥꯛꯀꯅꯤꯔꯥ? ꯅꯈꯣꯏ ꯑꯩꯒꯤ ꯑꯦꯒꯦꯟꯁꯇ ꯂꯥꯟ ꯇꯧꯔꯛꯀꯅꯤꯔꯥ? ꯁꯤ ꯌꯥꯝꯅ ꯀꯟꯅ ꯍꯧꯖꯤꯛ ꯏꯖꯔꯥꯌꯦꯜ ꯃꯅꯨꯡꯗ ꯁꯤꯒꯤ ꯆꯔꯆꯥꯁꯦ ꯇꯧꯅꯔꯤ ꯍꯧꯖꯤꯛꯇ꯫ ꯀꯔꯤ ꯍꯥꯏꯗꯤ ꯃꯥꯏ ꯃꯁꯥꯁꯦ ꯂꯩꯕ ꯌꯥꯗ꯭ꯔꯦ꯫ ꯇꯨꯔꯀꯤꯅ ꯁꯤꯔꯤꯌꯥꯗ ꯆꯪꯂꯛꯄꯁꯦ, ꯑꯁꯤꯅ ꯄꯨꯔꯥ ꯂꯥꯟꯒꯤ ꯐꯤꯕꯝꯁꯦ ꯄꯨꯔꯥ ꯅꯥꯀꯜ ꯑꯃ ꯑꯣꯜꯈ꯭ꯔꯦ꯫ ꯁ꯭ꯇ꯭ꯔꯦꯠ ꯑꯣꯐ ꯍꯣꯔꯃꯨꯖꯇ ꯉꯁꯤꯒꯤ ꯅꯨꯃꯤꯠꯇ ꯖꯍꯥꯖ ꯇꯔꯦꯠ ꯈꯛꯇ ꯂꯥꯟꯊꯣꯛꯄꯩ ꯋꯥꯅꯤ꯫ ꯉꯁꯤꯒꯤ ꯄꯥꯎ, ꯁ꯭ꯇ꯭ꯔꯦꯠ ꯑꯣꯐ ꯍꯣꯔꯃꯨꯖꯇ ꯖꯍꯥꯖ ꯇꯔꯦꯠ ꯈꯛ ꯂꯥꯜꯂꯤ꯫ ꯖꯍꯥꯖ ꯇꯔꯦꯠ꯫ ꯅꯣꯡꯃꯩꯗꯤꯟꯗ ꯀꯝꯁꯦ ꯀꯝ ꯖꯍꯥꯖ 100, 150, 200 ꯑꯗꯨꯝ ꯂꯥꯜꯂꯤꯕꯅꯤ ꯁ꯭ꯇ꯭ꯔꯦꯠ ꯑꯣꯐ ꯍꯣꯔꯃꯨꯖꯁꯤꯗꯒꯤ, ꯑꯣꯏꯜꯒꯤ ꯑꯣꯏꯒꯦꯔꯥ, ꯀꯥꯔꯒꯣꯒꯤ ꯑꯣꯏꯒꯦꯔꯥ꯫ ꯑꯗꯨ ꯉꯁꯤꯒꯤ ꯅꯨꯃꯤꯠꯇ ꯖꯍꯥꯖ ꯇꯔꯦꯠ꯫ ꯀꯅꯥꯒꯤ ꯀꯟꯇ꯭ꯔꯣꯜꯗꯅꯣ ꯁ꯭ꯇ꯭ꯔꯦꯠ ꯑꯣꯐ ꯍꯣꯔꯃꯨꯖꯁꯦ? ꯏꯔꯥꯟꯒꯤ ꯀꯟꯇ꯭ꯔꯣꯜꯗꯅꯤ ꯍꯧꯖꯤꯛꯁꯨ꯫ ꯑꯃꯦꯔꯤꯀꯥꯅ ꯉꯥꯡꯂꯤꯕ ꯄꯨꯝꯅꯃꯛꯇꯣ ꯂꯣꯏꯅ ꯃꯆꯤꯟ ꯊꯤꯔꯤꯕꯅꯤ, ꯃꯈꯣꯏꯒꯤ ꯀꯟꯇ꯭ꯔꯣꯜꯗꯅꯤ, ꯃꯈꯣꯏꯅ ꯀꯩꯅꯣꯝꯗ ꯁꯦꯐꯇꯤ ꯄꯤꯔꯤꯕꯅꯤ, ꯃꯈꯣꯏꯅ ꯁꯦꯐ ꯇꯧꯔꯒ ꯂꯣꯏꯅ ꯃꯆꯤꯟ ꯊꯤꯔꯤꯕꯅꯤ꯫ ꯏꯔꯥꯟꯅ ꯂꯦꯞꯄꯨ ꯍꯥꯏꯕꯗ ꯂꯦꯞꯈ꯭ꯔꯦ ꯁ꯭ꯇ꯭ꯔꯦꯠ ꯑꯣꯐ ꯍꯣꯔꯃꯨꯖ꯫ ꯏꯔꯥꯟꯅ ꯆꯠꯂꯨ ꯍꯥꯏꯕꯗ ꯆꯠꯂꯤꯕꯅꯤ꯫ ꯁ꯭ꯇ꯭ꯔꯦꯠ ꯑꯣꯐ ꯍꯣꯔꯃꯨꯖꯁꯦ ꯏꯔꯥꯟꯒꯤ ꯑꯟꯗꯔꯗꯅꯤ, ꯏꯔꯥꯟ ꯑꯃꯁꯨꯡ ꯑꯣꯃꯥꯟꯒꯤ ꯑꯟꯗꯔꯗꯅꯤ꯫ ꯑꯗꯣ ꯍꯧꯖꯤꯛ ꯂꯥꯟꯁꯤ ꯀꯔꯣꯝꯗ ꯂꯥꯛꯂꯦ ꯍꯥꯏꯕꯗ ꯇꯨꯔꯀꯤ ꯑꯃꯁꯨꯡ ꯏꯖꯔꯥꯌꯦꯜ꯫ ꯇꯨꯔꯀꯤ ꯑꯃꯁꯨꯡ ꯏꯖꯔꯥꯌꯦꯜ, ꯃꯥꯗꯨ ꯇꯨꯔꯀꯤꯒꯤ ꯄꯋꯥꯔꯒ ꯏꯔꯥꯟꯒꯤ ꯄꯋꯥꯔꯒ ꯁꯤꯗ ꯏꯖꯔꯥꯌꯦꯜꯒꯤ ꯃꯈꯣꯏꯒꯤ ꯗꯤꯐꯦꯟꯁ ꯃꯤꯅꯤꯁꯇꯔꯒꯤ ꯇꯔꯞꯇꯒꯤ ꯙꯝꯀꯤ ꯑꯃ, ꯇꯨꯔꯀꯤꯕꯨꯅꯦ ꯚꯔꯀꯥꯏꯔꯤꯕ, ꯇꯨꯔꯀꯤꯕꯨ ꯁꯥꯎꯍꯜꯂꯤꯕ, ꯇꯨꯔꯀꯤꯕꯨ ꯍꯥꯏꯔꯤꯁꯤꯅꯕꯨ ꯏꯔꯥꯟꯒꯨꯝꯅ ꯅꯪꯕꯨꯁꯨ ꯁꯦꯝꯗꯣꯛꯀꯅꯤ ꯁꯤꯅꯤ꯫ ꯖꯤꯁ ꯇꯔꯥ ꯏꯔꯥꯟ ꯃꯅꯨꯡꯗ ꯏꯖꯔꯥꯌꯦꯜꯅ ꯅꯩꯈꯤꯕꯗꯣ ꯑꯗꯨꯝ ꯇꯨꯔꯀꯤꯕꯨꯁꯨ ꯅꯩꯊꯣꯛꯀꯅꯤ ꯁꯤꯅꯤ꯫ ꯅꯩꯔꯨꯔꯣꯗꯅ ꯇꯨꯔꯀꯤꯗꯨꯗ ꯑꯃꯨꯛꯇꯪ ꯌꯦꯡꯉꯒꯕ꯫ ꯇꯨꯔꯀꯤꯗꯨꯗ ꯅꯩꯔꯨꯔꯕ꯫ ꯇꯨꯔꯀꯤꯗ ꯍꯧꯖꯤꯛ ꯗ꯭ꯔꯣꯟ, ꯁꯍꯤꯗ ꯗ꯭ꯔꯣꯟ ꯅꯠꯇꯦ ꯇꯨꯔꯀꯤꯗ ꯍꯧꯖꯤꯛ ꯁꯤꯖꯤꯟꯅꯔꯤꯁꯦ꯫ ꯗ꯭ꯔꯣꯟ ꯑꯗꯨꯁꯨ 270 ꯀꯦꯖꯤ ꯑꯦꯛꯁꯄ꯭ꯂꯣꯁꯤꯞ ꯄꯨꯔꯒ ꯆꯠꯂꯤꯕꯅꯤ, ꯃꯤ ꯌꯥꯎꯗꯕꯤ꯫ ꯄꯨꯔꯥ ꯃꯈꯣꯏꯒꯤ ꯁ꯭ꯇꯦꯜ ꯐꯥꯏꯇꯔꯒꯨꯝꯅ, ꯖꯦꯠꯀꯨꯝꯅ꯫ ꯑꯗꯨꯒ ꯁ꯭ꯇ꯭ꯔꯥꯏꯛ ꯇꯧꯔꯤꯕꯅꯤ꯫ ꯑꯗꯨꯒꯨꯝꯕ ꯗ꯭ꯔꯣꯟꯗꯨ ꯇꯨꯔꯀꯤꯅ ꯍꯧꯖꯤꯛ ꯑꯞꯒ꯭ꯔꯦꯗꯅꯤ, ꯇꯨꯔꯀꯤꯒꯤ ꯃꯈꯨꯠꯇꯅꯤ꯫ ꯁꯍꯤꯗ 136ꯇꯨꯗꯤ ꯃꯆꯥꯅꯤ, ꯋꯥꯔꯍꯦꯗ 20 ꯀꯦꯖꯤ ꯈꯛꯇꯅꯤ ꯄꯨꯔꯤꯕ꯫ ꯍꯧꯖꯤꯛꯀꯤꯗꯨ 270 ꯀꯦꯖꯤ꯫ ꯑꯗꯨꯒꯨꯝꯕ ꯗ꯭ꯔꯣꯟꯅꯤ ꯇꯨꯔꯀꯤꯗ ꯍꯧꯖꯤꯛ ꯂꯩꯔꯤꯁꯦ꯫ ꯑꯗꯣ ꯍꯧꯔꯣꯗꯅ ꯇꯨꯔꯀꯤꯗꯗꯤ ꯑꯦꯌꯥꯔ ꯐꯣꯔꯁꯁꯨ ꯂꯩ, ꯅꯦꯚꯤꯁꯨ ꯂꯩ, ꯒ꯭ꯔꯥꯎꯟ ꯐꯣꯔꯁꯁꯨ ꯂꯩ, ꯂꯣꯏꯅ ꯂꯩ꯫ ꯑꯗꯨꯒ ꯂꯣꯏꯅꯅ ꯑꯃꯨꯛꯀ ꯅꯦꯇꯣꯒꯤ ꯃꯦꯝꯕꯔ ꯑꯃꯅꯤ, ꯑꯗꯨꯒ ꯅꯦꯇꯣꯒꯤ ꯅ꯭ꯌꯨꯀ꯭ꯂꯤꯌꯔꯁꯨ ꯇꯨꯔꯀꯤ ꯃꯅꯨꯡꯗ ꯂꯩꯔꯤꯕꯅꯤ, ꯅꯦꯇꯣꯒꯤ꯫ ꯑꯗꯨ ꯑꯣꯏꯔꯗꯤ ꯍꯧꯔꯨꯔꯕ ꯍꯧꯖꯤꯛ? ꯑꯁꯤꯅ ꯍꯧꯖꯤꯛ ꯏꯖꯔꯥꯌꯦꯜ ꯌꯥꯝ ꯁꯥꯊꯤꯅ ꯍꯧꯖꯤꯛ ꯄꯔꯦꯁꯥꯟꯅꯤ꯫ ꯏꯖꯔꯥꯌꯦꯜꯒꯤ ꯄꯔꯦꯁꯥꯟ ꯍꯥꯏꯕꯗꯨꯕꯨ ꯑꯌꯧꯕꯤꯅꯤ, ꯏꯆꯤꯟ ꯏꯅꯥꯎ ꯃꯌꯥꯝ꯫ ꯑꯌꯧꯕꯤꯅꯤ ꯃꯥꯒꯤ ꯄꯔꯦꯁꯥꯟ꯫ ꯇꯨꯔꯀꯤ ꯁꯤꯔꯤꯌꯥꯗ ꯆꯪꯂꯛꯄꯁꯤꯅ ꯃꯥꯒꯤ ꯄꯔꯦꯁꯥꯟ ꯑꯣꯏꯕꯒꯤ ꯂꯣꯏꯔꯦ꯫ ꯃꯥꯒꯤ ꯃꯊꯣꯡ ꯃꯥ ꯉꯥꯎꯈꯤꯕ ꯌꯥꯏ ꯃꯇꯥ ꯆꯥꯗ꯭ꯔꯗꯤ꯫ ꯁꯣꯏꯗꯃꯛꯀꯤ ꯂꯥꯟ ꯇꯨꯔꯀꯤ ꯁꯤꯔꯤꯌꯥ ꯃꯅꯨꯡꯗ ꯂꯥꯟ ꯑꯣꯏꯒꯗꯧꯔꯤꯕꯅꯤ꯫ ꯁꯤꯒꯤ ꯂꯥꯏꯐꯁꯤ ꯁꯦꯞ ꯇꯧꯗꯨꯅ ꯊꯝꯍꯧꯔꯣ꯫ ꯑꯩꯅ ꯍꯥꯏꯔꯝꯃꯤꯁꯦ, ꯊꯥ ꯑꯃꯒꯤ ꯃꯇꯨꯡꯗ ꯑꯣꯏꯔꯁꯨ, ꯆꯍꯤ ꯑꯃꯒꯤ ꯃꯇꯨꯡꯗ ꯑꯣꯏꯔꯁꯨ, ꯇꯨꯔꯀꯤꯒꯤ ꯃꯅꯨꯡ, ꯁꯤꯔꯤꯌꯥꯒꯤ ꯃꯅꯨꯡꯗ ꯏꯖꯔꯥꯌꯦꯜ ꯑꯃꯁꯨꯡ ꯇꯨꯔꯀꯤ ꯁꯣꯛꯅꯒꯗꯧꯔꯤꯕꯅꯤ꯫ ꯀꯔꯤꯒꯤꯅꯣ ꯍꯥꯏꯕꯗꯤ ꯏꯖꯔꯥꯌꯦꯜꯒꯤ ꯇꯔꯞꯇꯒꯤ ꯀꯃꯤꯠꯃꯦꯟꯅꯤ, ꯏꯔꯥꯟ ꯂꯣꯏꯕꯒ ꯇꯨꯔꯀꯤꯗ ꯂꯥꯟ ꯇꯧꯗꯧꯔꯤꯕꯅꯤ ꯍꯥꯏꯅ꯫ ꯑꯗꯣ ꯍꯧꯖꯤꯛꯇꯤ ꯇꯨꯔꯀꯤ ꯆꯪꯁꯤꯜꯂꯛꯂꯦ ꯁꯤꯔꯤꯌꯥꯗ, ꯇꯧꯔꯣꯗꯅ ꯃꯥ꯫ ꯇꯧꯔꯣꯕ꯫ ꯇꯨꯔꯀꯤꯒ ꯖꯤꯁ ꯗꯤꯟ ꯂꯥꯟ ꯇꯧꯕ ꯅꯨꯃꯤꯠꯇꯣ, ꯏꯔꯥꯟꯁꯨ ꯏꯖꯔꯥꯌꯦꯜ ꯃꯅꯨꯡꯗ ꯃꯤꯁꯥꯏꯜ ꯀꯥꯞꯇꯧꯔꯤꯕꯅꯤ꯫ ꯏꯔꯥꯟꯁꯨ ꯏꯖꯔꯥꯌꯦꯜ ꯃꯅꯨꯡꯗ ꯁꯣꯏꯗ꯭ꯔꯕꯅꯤ, ꯏꯖꯔꯥꯌꯦꯜꯒꯤ ꯇꯔꯞꯇꯒꯤꯁꯨ, ꯍꯨꯇꯤꯒꯤ ꯇꯔꯞꯇꯒꯤꯁꯨ, ꯍꯤꯖꯕꯨꯜꯂꯥꯒꯤ ꯇꯔꯞꯇꯒꯤꯁꯨ꯫ ꯑꯃꯨꯛꯇ ꯍꯧꯔꯛꯄ ꯍꯥꯏꯅ ꯉꯥꯏꯔꯤꯕꯅꯤ ꯃꯈꯣꯏ ꯃꯈꯩꯁꯦ꯫ ꯃꯈꯣꯏ ꯃꯈꯩꯁꯤꯅ ꯑꯃꯨꯛꯇ ꯂꯥꯟꯁꯦ ꯍꯧꯔꯛꯄ ꯍꯥꯏꯅ ꯉꯥꯏꯔꯤꯕꯅꯤ꯫ ꯏꯔꯥꯟꯁꯨ ꯉꯥꯏꯔꯤꯕꯅꯤ, ꯍꯤꯖꯕꯨꯜꯂꯥꯁꯨ꯫ ꯀꯔꯤꯒꯤ ꯍꯥꯏꯗꯤ ꯍꯧꯖꯤꯛꯇ ꯂꯥꯟ ꯇꯧꯅꯔꯤꯁꯤ ꯁꯤꯌꯥꯅ ꯁꯨꯟꯅꯤ ꯉꯥꯛꯄ ꯑꯣꯏꯔꯕ꯫ ꯍꯧꯖꯤꯛ ꯒꯖꯥ ꯂꯥꯟ ꯍꯧꯔꯛꯏꯁꯤ ꯀꯗꯥꯏꯗꯅꯣ ꯍꯥꯏꯕꯗ ꯒꯖꯥꯗꯒꯤꯅꯦꯕ꯫ ꯑꯗꯨ ꯏꯖꯔꯥꯌꯦꯜ ꯑꯃꯁꯨꯡ ꯑꯃꯦꯔꯤꯀꯥꯒꯤ ꯃꯛꯁꯠꯁꯤꯗꯤ ꯂꯣꯏꯅꯃꯛꯁꯨ ꯈꯪꯉꯤꯕꯅꯤ꯫ ꯃꯨꯁꯂꯤꯝ ꯀꯟꯇ꯭ꯔꯤ ꯄꯨꯝꯅꯃꯛ ꯈꯪꯉꯤꯕꯅꯤ ꯏꯖꯔꯥꯌꯦꯜꯒꯤ ꯃꯛꯁꯠꯁꯤ ꯀꯔꯤꯅꯣ, ꯑꯃꯦꯔꯤꯀꯥꯒꯤ ꯃꯛꯁꯠꯁꯤ ꯀꯔꯤꯅꯣ꯫ ꯃꯈꯣꯏꯒꯤ ꯃꯛꯁꯠ ꯍꯥꯏꯕꯨ ꯀꯔꯤꯅꯣ? ꯒ꯭ꯔꯦꯇꯔ ꯏꯖꯔꯥꯌꯦꯜ, ꯂꯝ ꯂꯧꯖꯜꯕ, ꯂꯦꯕꯅꯟ ꯂꯧꯖꯜꯕ, ꯒꯖꯥ ꯄꯨꯔꯥ ꯂꯧꯖꯜꯕ, ꯑꯗꯩ ꯁꯤꯔꯤꯌꯥ ꯂꯧꯖꯜꯕ, ꯑꯩꯈꯣꯏꯅ ꯂꯩꯔꯤꯁꯤ ꯂꯧꯖꯜꯕ꯫ ꯑꯗꯨ ꯈꯪꯕꯗꯨꯅꯅꯤ꯫ ꯑꯗꯨ ꯈꯪꯅ ꯈꯪꯅꯁꯨ ꯏꯖꯔꯥꯌꯦꯜꯒꯤ ꯑꯦꯒꯦꯟꯁꯇ ꯂꯥꯟꯁꯤ ꯇꯧꯕ ꯉꯝꯗꯕ, ꯂꯥꯟꯁꯤ ꯇꯧꯕ ꯉꯝꯗꯕ, ꯏꯖꯔꯥꯌꯦꯜꯕꯨ ꯀꯤꯔꯤꯕ꯭ꯔꯥ, ꯅꯍꯥꯟꯋꯥꯏ ꯏꯖꯔꯥꯌꯦꯜꯗ ꯍꯧꯖꯤꯛꯀꯤ ꯅ꯭ꯌꯨꯀ꯭ꯂꯤꯌꯔ ꯋꯦꯄꯟꯁꯤꯕꯨ ꯀꯤꯔꯤꯕ꯭ꯔꯥ, ꯑꯁꯤꯗꯤ ꯈꯪꯗ꯭ꯔꯦꯀꯣ꯫ ꯑꯗꯨ ꯀꯔꯝꯕ ꯃꯈꯣꯏ ꯍꯥꯏꯅꯕ ꯂꯩꯕꯅꯣ, ꯀꯔꯤꯒꯤꯅꯣ ꯀꯤꯔꯤꯁꯦ, ꯑꯩ ꯍꯧꯖꯤꯛꯐꯥꯎ ꯈꯪꯗ꯭ꯔꯦ꯫ ꯀꯔꯤ ꯑꯩ ꯄꯤꯔꯛꯀꯦꯅꯦ, ꯀꯔꯤꯒꯤ ꯄꯤꯔꯛꯇꯣꯏꯅꯣ? ꯂꯣꯏꯅ ꯄꯤꯔꯤꯁꯤꯗꯤ, ꯂꯣꯏꯅ ꯄꯤꯒꯗꯧꯔꯤꯕꯅꯤ꯫ MD ꯔꯐꯤꯖꯨꯗꯤꯟ, ꯂꯣꯏꯅꯃꯛ ꯄꯤꯒꯗꯧꯔꯤꯕꯅꯤ꯫ ꯂꯥꯏꯚꯇ ꯖꯣꯇꯣ ꯀꯣꯃꯦꯟ ꯇꯧꯔꯛꯏꯕ ꯃꯈꯩ ꯂꯣꯏꯅ ꯄꯤꯒꯗꯧꯔꯤꯕꯅꯤ꯫ ꯃꯑꯣꯡ ꯁꯨꯝ ꯇꯧꯔꯣꯏ꯫ ꯁꯝꯕꯨꯜ ꯀꯨꯃꯜ, ꯅꯍꯤꯒꯤ ꯊꯣꯛꯂꯛꯏꯕ ꯂꯥꯏꯚꯁꯦ ꯑꯁꯥꯡꯕ ꯂꯥꯏꯚꯅꯤ, ꯂꯣꯏꯅꯃꯛꯀꯤ ꯖꯋꯥꯕ ꯄꯤꯔꯛꯀꯗꯧꯔꯤꯕꯅꯤ, ꯀꯣꯃꯦꯟ ꯄꯨꯝꯅꯃꯛꯀꯤ ꯖꯋꯥꯕ ꯄꯤꯔꯛꯀꯗꯧꯔꯤꯕꯅꯤ, ꯋꯥꯍꯪ ꯄꯨꯝꯅꯃꯛꯀꯤ ꯑꯟꯁꯥꯔ ꯄꯤꯔꯛꯀꯗꯧꯔꯤꯕꯅꯤ꯫ ꯂꯥꯏꯚꯀꯤ ꯅꯤꯌꯣꯝ ꯑꯁꯦꯡꯕꯅꯤ ꯅꯍꯥꯛꯅ ꯍꯥꯏꯗꯣ꯫ ꯂꯥꯏꯚ ꯑꯁꯤꯒꯤ ꯅꯤꯌꯣꯝꯁꯤ ꯀꯔꯤꯅꯣ ꯍꯥꯏꯕꯗ ꯃꯌꯥꯝꯒꯤ ꯁꯋꯥꯜ ꯖꯋꯥꯕ ꯂꯣꯏꯅꯃꯛ ꯍꯪꯒꯗꯧꯔꯤꯕꯅꯤ꯫ ꯕ꯭ꯔꯣꯒꯤ ꯄꯥꯎ ꯇꯥꯍꯧꯗ꯭ꯔꯗꯤ ꯇꯨꯝꯕ ꯌꯥꯗꯦ ꯕ꯭ꯔꯣ, ꯄꯥꯎꯁꯦ ꯌꯥꯝ ꯅꯨꯡꯉꯥꯏ꯫ Thank you very much, thank you ꯁꯕꯗꯨꯜ ꯀꯃꯥꯜ, ꯁꯕꯗꯨꯜ Kamal bro, thank you very much. ꯂꯣꯏꯅꯃꯛꯀꯤ ꯖꯋꯥꯕꯁꯨ ꯄꯤꯔꯛꯀꯗꯧꯔꯤꯕꯅꯤ꯫ ꯑꯩ ꯈꯪꯉꯤ, ꯑꯩ ꯚꯤꯗꯤꯑꯣꯗ ꯑꯩꯒꯤ ꯑꯆꯧꯕ ꯑꯔꯥꯟꯕꯅꯤ꯫ ꯚꯤꯗꯤꯑꯣꯗ ꯑꯩ ꯌꯦꯡꯉꯨ, ꯐꯦꯁꯕꯨꯛꯇꯁꯨ ꯌꯨꯇꯨꯕꯇꯁꯨ ꯊꯥꯡꯒꯠꯂꯤꯕꯅꯤ꯫ ꯑꯗꯨꯒꯤ ꯃꯊꯛꯇ ꯑꯃꯨꯛꯀ ꯄꯥꯎꯁꯨ ꯄꯥꯕꯅꯤꯅ, ꯀꯩꯅꯣꯝꯁꯦ, ꯀꯣꯃꯦꯟꯁꯦ ꯏꯟꯁꯥ ꯑꯜꯂꯥꯍ ꯑꯗꯨꯃꯛꯄꯨ ꯏꯟꯁꯥ ꯑꯜꯂꯥꯍ ꯁꯣꯏꯗꯃꯛꯀꯤ ꯀꯣꯃꯦꯟꯒꯤ ꯖꯋꯥꯕ ꯃꯈꯩꯁꯨ ꯄꯤꯔꯛꯀꯅꯤ, ꯀꯣꯃꯦꯟꯒꯤ ꯔꯤꯄ꯭ꯂꯦꯁꯨ ꯁꯣꯏꯗꯃꯛꯀꯤ ꯍꯟꯅꯕ ꯍꯣꯠꯅꯒꯅꯤ꯫ ꯁꯣꯏꯗꯃꯛꯀꯤ ꯍꯣꯠꯅꯔꯛꯀꯅꯤ ꯑꯩꯅ, ꯑꯩ ꯂꯣꯏꯅ ꯈꯪꯉꯤ꯫ ꯑꯔꯤꯕꯝ ꯁꯩꯐꯨꯜꯂꯥ, ꯄꯥꯎ ꯃꯈꯥ ꯇꯥꯁꯤ꯫ ꯃꯥꯅꯦ, ꯃꯥꯅꯦ, ꯄꯥꯎ ꯃꯈꯥ ꯇꯥꯁꯤ꯫ ꯑꯗꯣ ꯍꯧꯖꯤꯛ ꯃꯁꯤꯗ ꯃꯈꯣꯏꯒꯤ ꯌꯥꯝꯅ ꯄꯔꯦꯁꯥꯟ ꯍꯥꯏꯕꯗꯨꯕꯨ ꯉꯁꯥꯏꯒꯤ ꯇꯨꯔꯀꯤ ꯆꯪꯁꯤꯜꯂꯛꯄꯁꯦ, ꯃꯈꯣꯏꯗꯤ ꯃꯥꯗ꯭ꯔꯦꯗꯤ ꯁꯣꯝꯗꯅꯕꯨ ꯍꯧꯖꯤꯛ ꯑꯔꯥꯕꯤꯌꯟ ꯁꯦꯗꯒꯤ ꯃꯈꯣꯏꯒꯤ ꯑꯦꯕ꯭ꯔꯥꯍꯥꯝ ꯂꯤꯡꯀꯣꯟꯗꯁꯨ ꯍꯜꯈ꯭ꯔꯦ꯫ ꯀꯩꯅꯣꯝꯒꯤ ꯑꯔꯕꯤꯌꯟꯁꯦ, ꯃꯗ꯭ꯔꯦ ꯄꯥꯔꯁꯤꯌꯟ ꯒꯜꯐꯇꯒꯤ ꯑꯦꯕ꯭ꯔꯥꯍꯥꯝ ꯂꯤꯡꯀꯣꯟ ꯃꯈꯣꯏꯒꯤ ꯑꯦꯌꯥꯔꯀ꯭ꯔꯥꯐ ꯀꯦꯔꯤꯌꯔꯗꯁꯨ ꯍꯜꯈ꯭ꯔꯦ꯫ ꯉꯁꯥꯏ ꯑꯩꯅ ꯚꯤꯗꯤꯑꯣ ꯑꯃꯁꯨ ꯊꯥꯡꯒꯠꯂꯝꯕꯅꯤ꯫ ꯉꯁꯥꯏꯒꯤ ꯃꯈꯣꯏꯒꯤ ꯑꯦꯕ꯭ꯔꯥꯍꯥꯝ ꯂꯤꯡꯀꯣꯟꯁꯤꯗꯒꯤ ꯃꯈꯣꯏꯒꯤ ꯏꯔꯥꯟꯅ ꯂꯧꯊꯕꯤ ꯅꯠꯇꯕꯤꯗ, ꯏꯔꯥꯟꯅ ꯂꯧꯊꯕꯤ ꯅꯠꯇꯕꯤꯗ, ꯏꯔꯥꯟꯅ ꯏꯟꯇꯔꯁꯦꯞ ꯇꯧꯔꯒ ꯗꯤꯁꯇ꯭ꯔꯣꯏ ꯇꯧꯈꯤꯕ ꯃꯈꯣꯏꯒꯤ F-35, F-16, ꯃꯗ꯭ꯔꯦꯗꯤ MQ-9 drone ꯑꯁꯤ ꯌꯥꯎꯗꯕꯤꯗ ꯑꯣꯇꯣꯃꯦꯇꯤꯛ ꯃꯈꯣꯏꯒꯤ ꯖꯍꯥꯖꯇꯒꯤ ꯄꯥꯏꯈꯠꯄꯗ ꯐꯦꯜ ꯑꯣꯏꯕ, ꯀ꯭ꯔꯦꯁ ꯑꯣꯏꯕ ꯖꯍꯥꯖ ꯃꯔꯤ ꯑꯃꯁꯨ ꯌꯥꯎꯔꯦ ꯑꯃꯦꯔꯤꯀꯥꯒꯤ꯫ ꯑꯗꯨꯒꯤ ꯚꯤꯗꯤꯑꯣꯗꯨꯁꯨ ꯍꯧꯖꯤꯛ ꯌꯥꯝꯅ ꯀꯟꯅ ꯆꯔꯆꯥ ꯑꯣꯏꯔꯤꯕꯅꯤ꯫ ꯉꯁꯥꯏꯒꯤ ꯇꯦꯛ ꯑꯣꯐ ꯇꯧꯕ ꯀꯥꯟꯗꯅꯦ, ꯏꯁꯤꯡ ꯃꯅꯨꯡꯗ ꯐꯨꯖꯜꯈꯤꯕ, ꯄꯥꯏꯂꯣꯠ ꯑꯦꯖꯦꯛ ꯇꯧꯈꯤꯕ, ꯑꯗꯨꯒꯨꯝꯕ ꯌꯥꯝꯅ ꯑꯩꯈꯣꯏꯒꯤ ꯖꯍꯥꯖ ꯃꯅꯨꯡꯗ ꯀꯔꯤꯒꯨꯝꯕ ꯃꯈꯣꯏꯒꯤ ꯖꯦꯠꯇꯨꯗ ꯐꯣꯜꯁ ꯑꯣꯏꯕꯅ ꯃꯔꯝ ꯑꯣꯏꯔꯒ ꯑꯗꯨꯒꯨꯝꯕ ꯖꯍꯥꯖ ꯃꯔꯤ ꯑꯃꯁꯨ ꯁꯣꯛꯈ꯭ꯔꯤꯕꯅꯤ꯫ Thanks, bro, for giving good news. Thank you, bro. Thank you. Assalamu alaikum, bro. Wa alaikum assalam. Wa alaikum assalam, wa alaikum assalam. ꯑꯗꯨꯝ ꯅꯨꯡꯉꯥꯏ꯫ ꯇꯨꯔꯀꯤꯅ ꯃꯆꯤ ꯐꯦꯡꯕꯁꯤ ꯀꯜꯂꯤꯗ, ꯇꯦꯛꯇ꯭ꯔꯤꯕ ꯇꯨꯔꯀꯤꯅ ꯁꯣꯏꯗꯃꯛꯀꯤ, ꯇꯨꯔꯀꯤ ꯄꯨꯔꯥ ꯇꯨꯔꯀꯤꯒꯤ ꯇꯣꯉꯥꯜꯂꯤ꯫ ꯇꯨꯔꯀꯤꯒꯤ ꯄꯣꯂꯤꯇꯤꯛꯁꯁꯦ, ꯏꯔꯗꯒꯟꯒꯤ ꯄꯣꯂꯤꯇꯤꯛꯁꯁꯦ ꯌꯥꯝꯅ ꯆꯥꯎꯋꯤ꯫ ꯏꯔꯗꯒꯟꯒꯤ ꯄꯣꯂꯤꯇꯤꯛꯁꯁꯦ ꯑꯃꯛꯀꯤꯗ ꯑꯩꯈꯣꯏꯒꯤ ꯍꯦꯛꯇ ꯄꯣꯂꯥꯡꯗ ꯁꯨꯝꯖꯜꯕꯗꯣ ꯏꯌꯦꯜꯀ꯭ꯔꯥ, ꯑꯗꯨꯒꯤ ꯃꯑꯣꯡꯗꯅꯤ ꯃꯥꯅ ꯁꯤꯜꯂꯛꯏꯁꯦ꯫ ꯀꯔꯤꯒꯤ ꯍꯥꯏꯕꯗꯤ ꯌꯦꯡꯉꯨ, ꯑꯍꯥꯟꯕꯗ ꯍꯧꯖꯤꯛ ꯇꯨꯔꯀꯤꯅ ꯁꯤꯔꯤꯌꯥ ꯃꯅꯨꯡꯗ ꯊꯥꯎꯁꯨ ꯊꯤꯒꯗꯧꯔꯤ, ꯒꯦꯁꯁꯨ ꯊꯤꯒꯗꯧꯔꯤ, ꯂꯣꯏꯅ ꯊꯤꯒꯗꯧꯔꯤ꯫ ꯁꯤꯔꯤꯌꯥꯁꯦ ꯉꯥꯈꯠꯇꯅ ꯄꯨꯒꯗꯧꯔꯤ, ꯈꯪꯉꯤꯕ꯭ꯔꯥꯅꯦ? ꯁꯤꯔꯤꯌꯥꯁꯤꯕꯨ ꯄꯨꯔꯥ ꯃꯖꯕꯨꯠ ꯁꯦꯝꯒꯗꯧꯔꯤ ꯇꯨꯔꯀꯤꯒꯤ ꯇꯔꯞꯇꯒꯤ꯫ ꯑꯗꯨ ꯁꯤꯔꯤꯌꯥꯒꯤ ꯇꯔꯞꯇꯒꯤꯁꯨ ꯃꯃꯥꯡꯗ ꯁ꯭ꯇꯦꯞ ꯑꯃ ꯂꯧꯔꯨꯔꯦ, ꯑꯃꯦꯔꯤꯀꯥꯒꯤ ꯚꯔꯀꯤꯕꯗ ꯌꯥꯔꯝꯗꯅ, ꯃꯗ꯭ꯔꯦꯗꯤ ꯏꯖꯔꯥꯌꯦꯜꯒꯤ ꯚꯔꯀꯤꯕꯗ꯫ ꯑꯗꯨꯃꯛ ꯇꯨꯡꯗ ꯏꯔꯥꯟꯒꯤ ꯇꯔꯞꯇꯒꯤ ꯋꯥꯔꯅꯤꯡ ꯑꯃ ꯊꯥꯈꯤꯕꯗꯩ ꯁꯤꯔꯤꯌꯥꯁꯦ ꯁꯥꯟꯇꯤ ꯑꯣꯏꯈ꯭ꯔꯤꯕꯅꯦꯕ꯫ ꯁꯤꯔꯤꯌꯥꯅ ꯁꯥꯎꯠ ꯂꯦꯕꯅꯟꯗ ꯍꯤꯖꯕꯨꯜꯂꯥꯒꯤ ꯃꯊꯛꯇ ꯌꯥꯝꯅ ꯆꯥꯎꯅ ꯂꯥꯟ ꯑꯃ ꯇꯧꯅꯕꯩ ꯇꯧꯔꯝꯂꯦ꯫ ꯑꯗꯨꯒꯤ ꯇꯨꯡꯗ ꯏꯔꯥꯟꯒꯤ ꯇꯔꯞꯇꯒꯤ ꯇꯥꯔꯒꯦꯠ 100 ꯂꯣꯛꯅꯤ꯫ ꯁꯥꯎꯠ ꯂꯦꯕꯅꯟꯗ ꯍꯤꯖꯕꯨꯜꯂꯥꯒꯤ ꯃꯊꯛꯇ ꯑꯦꯇꯦꯛ ꯇꯧꯕ ꯇꯥꯔꯒꯗꯤ ꯁꯤꯔꯤꯌꯥꯁꯤ ꯂꯣꯏꯅ ꯃꯩ ꯊꯥꯗꯣꯛꯀꯅꯤ ꯍꯥꯏꯕꯗꯩ ꯁꯤꯔꯤꯌꯥꯁꯦ ꯃꯅꯤꯡ ꯍꯜꯈ꯭ꯔꯤꯕꯅꯤ꯫ ꯑꯗꯨꯒꯤ ꯃꯇꯨꯡꯗ ꯍꯧꯖꯤꯛ ꯁꯤꯔꯤꯌꯥ ꯃꯅꯨꯡꯗ ꯀꯩꯁꯨ ꯍꯦꯛ ꯅꯠꯇꯕꯤꯗ ꯁꯤꯖꯤꯟꯅꯗ꯭ꯔꯕ, ꯋꯥꯂꯩꯀꯨꯝ ꯑꯁꯂꯥꯝ, ꯁꯤꯖꯤꯟꯅꯗ꯭ꯔꯕ ꯃꯐꯝ ꯑꯃꯗ ꯁ꯭ꯇ꯭ꯔꯥꯏꯛ ꯇꯧꯔꯨꯔꯁꯤ꯫ ꯀꯔꯤꯒꯤꯅꯣ ꯍꯥꯏꯕꯗ ꯇꯨꯔꯀꯤꯕꯨ ꯆꯪꯂꯛꯀꯅꯨ ꯁꯤꯅꯤ, ꯇꯨꯔꯀꯤꯕꯨ ꯁꯤꯔꯤꯌꯥ ꯃꯅꯨꯡꯗ ꯂꯥꯛꯀꯅꯨ ꯁꯤꯅꯤ꯫ ꯀꯔꯤ ꯍꯥꯏꯕꯗꯤ ꯁꯤꯔꯤꯌꯥꯁꯤ ꯀꯝꯖꯣꯔ ꯑꯣꯏꯗꯅ ꯂꯩꯔꯤꯕꯅꯦꯕ꯫ ꯁꯤꯔꯤꯌꯥꯁꯤꯁꯨ ꯍꯥꯟꯅ ꯌꯥꯝ ꯁꯥꯊꯤꯅ ꯈꯨꯠꯁꯨ ꯈꯨꯠꯂꯥꯏ ꯂꯩꯔꯝꯕ ꯀꯟꯇ꯭ꯔꯤ ꯑꯃꯅꯤ, ꯑꯦꯌꯥꯔ ꯐꯣꯔꯁ, ꯃꯗꯩꯗꯤ ꯗ꯭ꯔꯣꯟ, ꯃꯤꯁꯥꯏꯜ ꯑꯁꯤꯅꯆꯤꯡꯕ ꯃꯌꯥꯝ ꯑꯃ ꯅꯦꯚꯤ ꯇꯨꯕꯤ ꯂꯣꯏ ꯂꯩꯔꯝꯃꯤꯕꯅꯦꯕ꯫ ꯑꯗꯣ ꯉꯁꯥꯏꯒꯤ ꯁꯔꯀꯥꯔ ꯀꯥꯏꯕꯒꯤ ꯇꯥꯟꯖꯥꯁꯤꯗ ꯏꯖꯔꯥꯌꯦꯜꯅ ꯂꯧꯁꯤꯡ ꯁꯤꯡꯗꯅ ꯐ꯭ꯌꯨꯆꯔ ꯈꯜꯂꯒ, ꯇꯨꯡꯒꯤ ꯋꯥꯈꯜ ꯈꯜꯂꯒ, ꯃꯥꯒꯤ ꯉꯁꯥꯏꯒꯤ ꯒ꯭ꯔꯦꯇꯔ ꯏꯖꯔꯥꯌꯦꯜꯗꯣ ꯑꯗꯨꯒꯤ ꯋꯥꯈꯜ ꯈꯜꯂꯒ, ꯑꯗꯨꯒꯨꯝꯕ ꯁꯤꯔꯤꯌꯥꯒꯤ ꯑꯦꯌꯥꯔ ꯐꯣꯔꯁ, ꯃꯥꯗ꯭ꯔꯗꯤ ꯁꯤꯔꯤꯌꯥꯒꯤ ꯅꯦꯚꯤ ꯑꯁꯤ ꯂꯣꯏ ꯗꯤꯁꯇ꯭ꯔꯣꯏ ꯇꯧꯈ꯭ꯔꯤꯕꯅꯦꯕ꯫ ꯑꯗꯣ ꯍꯧꯖꯤꯛ ꯇꯨꯔꯀꯤ ꯆꯪꯁꯤꯜꯂꯛꯂꯦ, ꯇꯨꯔꯀꯤ ꯆꯪꯁꯤꯜꯂꯛꯂꯒ ꯍꯧꯖꯤꯛ ꯁꯦꯝ ꯁꯥꯒꯠꯄ ꯍꯧꯔꯅꯤ꯫ ꯁꯤꯔꯤꯌꯥꯗ ꯂꯩꯔꯤꯕ ꯐꯣꯔꯁ, ꯃꯥꯗ꯭ꯔꯗꯤ ꯁꯤꯔꯤꯌꯥꯒꯤ ꯏꯀꯣꯅꯣꯃꯤ ꯑꯃ ꯑꯃ ꯁꯤ ꯂꯣꯏꯅ ꯂꯤꯡꯈꯠꯂꯛꯑꯅꯤꯗꯅ꯫ ꯑꯗꯩ ꯑꯗꯨꯏ ꯂꯤꯡꯈꯠꯂꯛꯄꯩ ꯃꯇꯨꯡꯗ ꯒꯣꯂꯥꯟ ꯍꯥꯏꯠ ꯍꯧꯖꯤꯛ ꯂꯧꯁꯤꯟꯗꯅ ꯂꯩꯔꯤꯁꯦ, ꯒꯣꯂꯥꯟ ꯍꯥꯏꯠꯁꯤ ꯂꯣꯏꯅꯃꯛ ꯍꯦꯟꯅ ꯏꯝꯄꯣꯔꯇꯦꯟ ꯃꯐꯝꯅꯦꯕ꯫ ꯒꯣꯂꯥꯟ ꯍꯥꯏꯠꯁꯤꯗꯒꯤ ꯑꯁꯇꯥ ꯁꯤꯔꯤꯌꯥ ꯎꯔꯤꯕꯅꯤ ꯑꯃꯁꯨꯡ ꯑꯁꯇꯥ ꯐꯤꯂꯤꯁꯇꯤꯟ ꯎꯔꯤꯕꯅꯤ꯫ ꯒꯣꯂꯥꯟ ꯍꯥꯏꯠꯁꯤꯗꯩ, ꯒꯣꯂꯥꯟ ꯍꯥꯏꯠ ꯍꯥꯏꯔꯤꯕ ꯆꯤꯡꯁꯤꯗꯒꯤꯅꯦ ꯑꯁꯇꯥ ꯁꯤꯔꯤꯌꯥ, ꯗꯃꯛꯁ ꯍꯥꯏꯔꯤꯗꯣ ꯀꯦꯄꯤꯇꯦꯜ ꯌꯧꯅ ꯎꯔꯤꯕꯅꯤ꯫ ꯁꯣꯝꯗ ꯀꯥꯈꯠꯂꯒ ꯌꯦꯡꯕꯗ ꯁꯣꯝꯗꯅꯕꯨ ꯄꯨꯔꯥ ꯐꯤꯂꯤꯁꯇꯤꯟ ꯎꯔꯤꯕꯅꯤ꯫ ꯑꯗꯨꯅ ꯑꯁꯤꯒꯤ ꯃꯐꯝꯁꯤ ꯌꯥꯝꯅ ꯏꯝꯄꯣꯔꯇꯦꯟ꯫ ꯑꯁꯤꯒꯤ ꯃꯐꯝꯁꯤ ꯏꯖꯔꯥꯌꯦꯜꯅ ꯀꯕꯖꯥ ꯇꯧꯗꯨꯅ ꯂꯩꯈ꯭ꯔꯤꯕꯅꯦꯕ꯫ ꯑꯗꯣ ꯁꯤꯔꯤꯌꯥꯗ ꯑꯗꯨ ꯌꯥꯝꯅ ꯄꯋꯥꯔꯗꯨ, ꯈꯨꯠꯁꯨ ꯈꯨꯠꯂꯥꯏꯗꯨ ꯂꯩꯇꯕꯅꯤꯅ ꯃꯥꯁꯨ ꯇꯨꯃꯤꯟꯅ ꯂꯩꯔꯤꯕꯅꯦꯕ꯫ ꯕꯐꯔ ꯖꯣꯟ ꯁꯦꯝꯈ꯭ꯔꯦ꯫ ꯍꯧꯖꯤꯛꯀꯤ ꯒꯣꯂꯥꯟ ꯍꯥꯏꯠꯁꯤꯗꯩ ꯀꯨꯝꯊꯔꯒ ꯀꯨꯅꯤꯇ꯭ꯔꯥ ꯐꯅꯤꯇ꯭ꯔꯥ ꯀꯔꯥ ꯍꯥꯏꯔꯤꯗꯣ, ꯀꯨꯅꯤꯇ꯭ꯔꯥ ꯍꯥꯏꯔꯤꯗꯣ, ꯑꯗꯨ ꯌꯧ ꯐꯥꯎꯕ ꯕꯐꯔ ꯖꯣꯟ ꯏꯖꯔꯥꯌꯦꯜꯒꯤ ꯇꯔꯞꯇꯒꯤ ꯄꯨꯔꯥ ꯂꯩꯕꯥꯛ ꯍꯟꯗꯣꯛꯂꯒ ꯃꯈꯣꯏꯒꯤ ꯖꯥꯂꯤ ꯇꯨꯂꯤ ꯈꯥꯔꯒ ꯑꯩꯈꯣꯏꯒꯤꯅꯤ ꯍꯥꯏꯅ ꯁꯤ ꯐꯥꯎ ꯂꯩꯔꯤꯕꯅꯦꯕ꯫ ꯑꯗꯣ ꯍꯧꯖꯤꯛ ꯁꯤꯔꯤꯌꯥ ꯃꯄꯥꯡꯒꯜ ꯀꯜꯂꯛꯂꯦ, ꯋꯥꯔꯤꯅꯤ ꯍꯥꯏꯔꯤꯕ ꯇꯨꯔꯀꯤꯒꯤ ꯁꯄꯣꯔꯠ ꯂꯥꯛꯂꯦ꯫ ꯑꯗꯨ ꯑꯣꯏꯔꯗꯤ ꯁꯣꯏꯗꯃꯛꯀꯤ ꯃꯥ ꯒꯣꯂꯥꯟ ꯍꯥꯏꯠ ꯊꯥꯗꯣꯛꯄ ꯂꯥꯛꯈꯤꯗꯧꯔꯤꯕꯅꯤ꯫ ꯃꯥ ꯊꯥꯗꯣꯛꯄ ꯂꯥꯛꯈꯤꯗꯧꯔꯤꯕꯅꯤ꯫ ꯃꯗꯨ ꯁꯤꯔꯤꯌꯥꯒꯤ ꯃꯐꯝꯅꯤ꯫ ꯒꯣꯂꯥꯟ ꯍꯥꯏꯠ ꯂꯧꯖꯟꯗꯨꯅ ꯂꯩꯔꯤ, ꯁꯥꯎꯠ ꯂꯦꯕꯅꯟꯗꯩ ꯂꯧꯖꯟꯗꯨꯅ ꯂꯩꯔꯤ, ꯒꯖꯥꯗꯩ ꯂꯧꯖꯜꯂꯤ, ꯑꯁꯨꯝ ꯇꯧꯗꯅ ꯃꯥꯏꯀꯩ ꯃꯔꯤꯗꯩ ꯂꯧꯖꯜꯂꯤꯕꯅꯤ꯫ ꯃꯁꯔꯒꯤꯁꯨ ꯂꯧꯖꯟꯗꯨꯅ ꯂꯩꯔꯤ, ꯃꯁꯔꯒꯤꯁꯨ ꯂꯧꯖꯟꯗꯨꯅ ꯂꯩꯔꯤꯕꯅꯤ꯫ ꯃꯁꯔꯒꯁꯨ ꯃꯈꯣꯏꯒꯤ ꯉꯁꯥꯏ ꯑꯦꯒ꯭ꯔꯤꯃꯦꯟ ꯑꯃ ꯇꯧꯅꯈꯤꯕ, ꯑꯗꯨꯒꯤ ꯃꯇꯨꯡꯗꯅꯤ ꯃꯈꯣꯏꯅ ꯍꯧꯖꯤꯛ ꯐꯥꯎꯕ ꯃꯁꯔꯅ ꯇꯨꯃꯤꯟꯅ ꯂꯩꯔꯤꯁꯦ, ꯑꯗꯨꯝ ꯂꯩꯔꯤꯕ ꯅꯠꯇꯕ꯫ ꯃꯁꯔꯁꯨ ꯁꯣꯏꯗꯅꯃꯛꯀꯤ ꯍꯧꯔꯛꯀꯗꯧꯔꯤꯕꯅꯤ꯫ ꯕ꯭ꯔꯣ, ꯑꯩ ꯌꯥꯝꯅ ꯉꯛꯂꯤꯕꯁꯤ ꯏꯖꯔꯥꯌꯦꯜ ꯍꯥꯏꯔꯤꯕ ꯀꯔꯤꯁꯨ ꯂꯩꯇꯕ ꯌꯥꯝꯅ ꯄꯤꯛꯈ꯭ꯔꯕ ꯂꯩꯕꯁꯤ ꯃꯥꯂꯦꯝ ꯃꯌꯥꯝꯅ ꯀꯔꯤꯒꯤꯅꯣ ꯃꯈꯣꯏꯁꯤ ꯂꯣꯏꯁꯤꯟꯕꯤꯗ꯭ꯔꯤꯁꯦ? ꯃꯥꯂꯦꯝꯁꯤ ꯌꯦꯡꯉꯨ, MD ꯔꯐꯤꯖꯨꯗꯤꯟꯁꯤꯗ ꯌꯥꯝꯅ ꯁꯥꯊꯤꯅ ꯄꯣꯂꯤꯇꯤꯛꯁ ꯑꯃꯅꯤꯀꯣ꯫ ꯂꯣꯏꯖꯟꯗꯕꯁꯤꯁꯨ ꯌꯥꯝ ꯁꯥꯊꯤꯅ ꯄꯣꯂꯤꯇꯤꯛꯁꯅꯤ꯫ ꯌꯦꯡꯉꯨ, ꯍꯧꯖꯤꯛ ꯏꯖꯔꯥꯌꯦꯜꯒꯤ ꯃꯣꯔꯣꯛꯀꯣ, ꯃꯥꯗ꯭ꯔꯩꯗꯤ UAE, ꯃꯥꯗ꯭ꯔꯩꯗꯤ ꯕꯍꯔꯦꯟ, ꯑꯁꯤ ꯃꯈꯩꯁꯤ ꯂꯣꯏꯅ ꯏꯖꯔꯥꯌꯦꯜꯒꯤ ꯃꯃꯣꯏ ꯄꯥꯏꯔꯤꯕꯅꯤ꯫ ꯁꯦꯡꯅ ꯍꯥꯏꯔꯕꯗ ꯀ꯭ꯂꯤꯌꯥꯔꯅꯤ꯫ ꯑꯗꯨ ꯑꯃꯨꯛ ꯍꯟꯗꯛ ꯁꯤꯔꯤꯌꯥꯗ ꯇꯧꯈꯤꯕ, ꯃꯥꯗ꯭ꯔꯩꯗꯤ ꯒꯥꯖꯥꯗ ꯇꯧꯈꯤꯕ ꯈꯔ ꯈꯔ ꯀꯟꯗꯦꯝ ꯇꯧꯔꯛꯏ꯫ ꯑꯗꯨꯒ ꯀꯇꯔ, ꯃꯥꯗ꯭ꯔꯩꯗꯤ ꯁꯥꯎꯗꯤ, ꯏꯖꯤꯞ, ꯑꯁꯤ ꯃꯈꯩꯁꯤꯕꯨꯗꯤ ꯌꯥꯝꯅ ꯁꯥꯊꯤꯅ, ꯌꯥꯝꯅ ꯆꯥꯎꯅ ꯀꯟꯗꯦꯝ ꯇꯧꯔꯦ꯫ ꯑꯗꯨꯒ ꯃꯈꯣꯏ ꯃꯈꯩꯁꯤꯅ ꯀꯟꯗꯦꯝ ꯇꯧꯕꯁꯤꯗꯤ ꯃꯆꯥ ꯃꯁꯨꯅꯤ꯫ ꯉꯁꯥꯏ ꯃꯈꯣꯏꯒꯤ ꯑꯦꯕ꯭ꯔꯥꯍꯥꯝ ꯑꯦꯀꯣꯔꯠꯇꯣ, ꯁꯤꯗ ꯑꯀꯤꯕ ꯑꯃꯒ ꯃꯈꯣꯏꯅ ꯀꯤꯔꯤꯁꯤꯅꯕꯨ ꯍꯧꯖꯤꯛꯀꯤ ꯃꯛꯀꯥ, ꯍꯧꯖꯤꯛꯀꯤ ꯗꯤꯐꯦꯟꯁ ꯗꯤꯜꯁꯦ, ꯑꯁꯤꯁꯨ ꯌꯥꯝ ꯁꯥꯊꯤꯅ ꯀꯤꯔꯦ ꯏꯖꯔꯥꯌꯦꯜꯅ꯫ ꯑꯁꯤꯗ ꯍꯧꯖꯤꯛ ꯃꯁꯔꯁꯨ ꯌꯥꯎꯅ, ꯑꯇꯩ ꯑꯇꯩ ꯀꯟꯇ꯭ꯔꯤꯁꯨ, ꯏꯁꯂꯥꯃꯤꯛ ꯀꯟꯇ꯭ꯔꯤ ꯃꯈꯩꯁꯨ ꯌꯥꯎꯅꯕꯩ ꯑꯣꯏꯔꯛꯂꯕ꯫ ꯀꯣꯃꯦꯟ ꯄꯥꯔꯁꯤꯗꯤ ꯑꯩꯉꯣꯟꯗ ꯀꯣꯃꯦꯟ ꯂꯥꯛꯇ꯭ꯔꯒ ꯀꯗꯥꯏ ꯄꯥꯔꯛꯀꯗꯧꯔꯤ? UP ꯁꯥ ꯂꯥꯏꯚ ꯀꯣꯃꯦꯟ ꯂꯥꯛꯇꯦ, ꯄ꯭ꯂꯤꯖ ꯀꯣꯃꯦꯟ ꯕ꯭ꯔꯗꯔ꯫ ꯀꯣꯃꯦꯟ ꯂꯥꯛꯇꯦ ꯅꯍꯥꯛꯀꯤ꯫ ꯁꯤꯗ MD ꯔꯐꯤꯖꯨꯗꯤꯟ ꯈꯛꯇꯒꯤꯅꯤ ꯀꯣꯃꯦꯟ ꯂꯥꯛꯏꯁꯦ꯫ ꯀꯣꯃꯦꯟ ꯂꯥꯛꯑꯗꯤ ꯄꯥꯔꯛꯀꯅꯤ, ꯀꯔꯤꯒꯤ ꯄꯥꯔꯣꯏꯗꯧꯔꯤ? ꯂꯣꯏ ꯄꯥꯒꯅꯤ ꯀꯣꯃꯦꯟ꯫ ꯂꯣꯏꯅꯃꯛꯀꯤ ꯀꯣꯃꯦꯟ ꯄꯥꯒꯅꯤ, ꯀꯔꯤꯒꯤ ꯄꯥꯔꯣꯏꯗꯧꯔꯤ? ꯁꯤꯗ ꯍꯧꯖꯤꯛ ꯂꯣꯏꯅꯃꯛꯇ ꯅꯨꯡꯉꯥꯏꯕꯁꯤ ꯍꯥꯏꯕꯨ ꯆꯥꯏꯅꯥꯒꯤ ꯇꯔꯞꯇꯒꯤ ꯍꯧꯖꯤꯛ ꯍꯥꯏꯔꯛꯏꯕ ꯋꯥꯐꯝ ꯃꯈꯩꯁꯦ ꯑꯁꯤꯅꯤ꯫ ꯑꯃꯦꯔꯤꯀꯥꯒꯤ US ꯒ꯭ꯔꯦꯟꯐꯣꯔꯠꯇ ꯅꯦꯚꯤ ꯇꯔꯦꯠ ꯁꯤꯈꯤꯕꯗꯣ ꯃꯈꯣꯏ ꯁꯤꯗ꯭ꯔꯕ꯭ꯔꯣ? ꯑꯗꯨ ꯃꯈꯣꯏꯒꯤ ꯃꯃꯥꯡꯗ ꯃꯈꯣꯏꯒꯤ ꯑꯃꯦꯔꯤꯀꯥꯒꯤ ꯍꯧꯖꯤꯛꯀꯤ ꯃꯈꯣꯏꯒꯤ ꯑꯦꯌꯥꯔꯀ꯭ꯔꯥꯐꯁꯤꯗ ꯃꯈꯣꯏ ꯐꯨꯅꯗꯅꯔ, ꯀꯝ ꯇꯧꯅꯗꯅꯅꯣ, ꯑꯗꯨꯒꯤ ꯄꯥꯎꯗꯨꯁꯨ ꯑꯃꯦꯔꯤꯀꯥꯒꯤ ꯇꯔꯞꯇꯒꯤ, ꯁꯦꯟꯀꯣꯝꯒꯤ ꯇꯔꯞꯇꯒꯤ ꯍꯧꯖꯤꯛ ꯐꯥꯎꯕꯗꯤ ꯀ꯭ꯂꯤꯌꯥꯔ ꯍꯥꯏꯔꯛꯇꯔꯤ꯫ ꯕꯁ ꯏꯔꯥꯟꯒꯤ ꯄ꯭ꯔꯦꯁ TV ꯑꯇꯩ ꯑꯇꯩ ꯄꯥꯎꯗ ꯀꯩꯅꯣꯝꯁꯦ ꯐꯣꯡꯗꯣꯔꯛꯄꯅꯤ꯫ I am sorry brother. ꯀꯔꯤꯒꯤꯅꯣ I am sorry ꯍꯥꯏꯔꯤꯁꯤꯅꯕꯨ? ꯑꯍꯃꯗ ꯁꯤꯡꯒꯃꯌꯨꯝ, I am sorry ꯀꯔꯤꯒꯤꯅꯣ? ꯑꯗꯨ ꯁꯤꯈꯤꯕꯗꯨ ꯍꯧꯖꯤꯛ ꯐꯥꯎꯕ ꯑꯃꯦꯔꯤꯀꯥꯒꯤ ꯃꯈꯣꯏꯒꯤ ꯑꯣꯐꯤꯁꯤꯌꯦꯜ ꯑꯣꯏꯅ ꯍꯥꯏꯗꯣꯔꯛꯇ꯭ꯔꯤꯀꯣ꯫ ꯑꯗꯨꯒꯨꯝꯕ ꯃꯈꯣꯏꯒꯤ ꯑꯦꯌꯥꯔꯀ꯭ꯔꯥꯐꯇ ꯑꯦꯕ꯭ꯔꯥꯍꯥꯝ ꯂꯤꯡꯀꯣꯟꯗ, ꯖꯣꯔꯖ W, Abraham ꯂꯤꯡꯀꯣꯟꯗ ꯑꯗꯨꯒꯨꯝꯕ ꯁꯤꯅꯈꯤꯕ, ꯑꯗꯨꯒꯨꯝꯕ ꯐꯨꯅꯈꯤꯕ, ꯑꯗꯨꯒꯤ ꯃꯇꯥꯡꯗ ꯍꯧꯖꯤꯛ ꯐꯥꯎꯕ, ꯑꯗꯨꯒꯤ ꯋꯥꯗꯣ ꯍꯧꯖꯤꯛ ꯐꯥꯎꯕ ꯀ꯭ꯂꯤꯌꯥꯔ ꯃꯈꯣꯏꯒꯤ ꯇꯔꯞꯇꯒꯤ ꯍꯥꯏꯗꯣꯔꯛꯇ꯭ꯔꯤꯀꯣ꯫ ꯃꯊꯪꯗꯅꯕꯨ ꯄ꯭ꯔꯦꯁ, ꯑꯜ ꯖꯖꯤꯔꯥꯒꯤ ꯄꯥꯎ ꯀꯔꯤꯒꯨꯝꯕ ꯂꯥꯛꯄ꯭ꯔꯥ ꯌꯦꯡꯒꯦ꯫ ꯁꯤꯗ ꯏꯔꯥꯟꯒꯤ ꯅꯦꯚꯤꯒꯤ ꯇꯔꯞꯇꯒꯤ ꯋꯥꯔꯅꯤꯡꯅꯤꯀꯣ꯫ ꯗꯤꯐꯦꯟ ꯇꯧꯕꯒꯤꯗꯃꯛꯇ ꯁ꯭ꯇ꯭ꯔꯦꯠ ꯑꯃꯁꯨꯡ ꯋꯥꯇꯔꯋꯦꯗ, ꯁ꯭ꯇ꯭ꯔꯦꯠ ꯑꯣꯐ ꯍꯣꯔꯃꯨꯖ ꯑꯃꯁꯨꯡ ꯏꯁꯤꯡꯒꯤ ꯂꯝꯕꯤꯗ ꯅꯦꯚꯤꯒꯤ ꯇꯔꯞꯇꯒꯤ, ꯏꯔꯥꯟꯒꯤ ꯅꯦꯚꯤꯒꯤ ꯇꯔꯞꯇꯒꯤ ꯄꯨꯔꯥ ꯂꯥꯟ ꯊꯦꯡꯅꯕꯒꯤꯗꯃꯛꯇ ꯃꯈꯣꯏ ꯔꯦꯗꯤꯅꯤ ꯁꯤꯅꯤ꯫ ꯑꯦꯅꯤ ꯑꯦꯒ꯭ꯔꯦꯁꯟ ꯇꯧꯔꯛꯄꯗ ꯊꯦꯡꯅꯕꯒꯤꯗꯃꯛꯇ ꯔꯦꯗꯤ ꯂꯩꯔꯦ ꯁꯤꯅꯤ ꯏꯔꯥꯟꯒꯤ ꯅꯦꯚꯤꯅ ꯍꯥꯏꯔꯛꯏꯁꯦ꯫ ꯃꯗꯩ ꯁꯣꯝꯅꯕꯨ ꯁꯤꯅꯕꯨ ꯐꯤꯂꯤꯁꯇꯤꯅꯤꯌꯟ, ꯁꯤꯅꯕꯨ ꯌꯦꯂꯣ ꯂꯥꯏꯟ ꯀ꯭ꯔꯣꯁ ꯇꯧꯕꯒꯤꯅꯤ꯫ ꯃꯊꯪꯗꯅꯕꯨ ꯁꯤꯅꯕꯨ ꯑꯃꯨꯛꯀ ꯁꯥꯎꯠ ꯂꯦꯕꯅꯟꯗ ꯏꯖꯔꯥꯌꯦꯜꯒꯤ ꯇꯔꯞꯇꯒꯤ 91 Division, 91 Division, Kfir Brigade Force under the command of the 91 Division, ꯑꯁꯤꯒꯤ ꯃꯊꯛꯇ ꯏꯖꯔꯥꯌꯦꯜꯒꯤ ꯇꯔꯞꯇꯒꯤ ꯕꯣꯝꯕꯤꯡ ꯇꯧꯕꯒꯤ ꯄꯥꯎꯅꯤ꯫ ꯃꯗꯩꯗꯤ ꯐꯥꯏꯇꯔ ꯗ꯭ꯔꯣꯟ ꯑꯦꯇꯦꯝ, ꯁꯤꯅꯕꯨ ꯕꯦꯀꯥꯔꯅꯤ ꯁꯤꯒꯤ ꯄꯥꯎꯁꯤꯗꯤ꯫ ꯁꯤꯗ Palestinian president welcome international joint statement, illegal꯫ ꯁꯤꯗ ꯏꯟꯇꯔꯅꯦꯁꯅꯦꯜ ꯖꯣꯏꯟ ꯁ꯭ꯇꯦꯠꯃꯦꯟ E1 ꯃꯈꯣꯏꯒꯤ ꯁꯦꯇꯜꯃꯦꯟꯁꯦ ꯐꯤꯂꯤꯁꯇꯤꯅꯤꯌꯟ ꯄ꯭ꯔꯦꯁꯤꯗꯦꯟꯠꯀꯤ ꯇꯔꯞꯇꯒꯤ ꯌꯥꯝꯅ ꯐꯖꯅ welcome ꯇꯧꯔꯛꯈꯤ꯫ ꯏꯟꯇꯔꯅꯦꯁꯅꯦꯜ ꯀꯟꯇ꯭ꯔꯤ ꯂꯩꯔꯤꯕ ꯃꯈꯩꯅ ꯀꯟꯗꯦꯝ ꯇꯧꯔꯛꯄꯁꯦ꯫ ꯁꯤꯗ ꯀꯔꯝ ꯀꯔꯝꯕꯅꯣ? ꯀꯅꯥꯗꯥꯅꯦ, ꯐ꯭ꯔꯥꯟꯁꯅꯦ, ꯖꯔꯃꯟꯅꯦ, ꯏꯇꯥꯂꯤꯅꯦ, ꯅꯦꯗꯔꯂꯦꯟꯅꯦ, ꯅꯣꯔꯋꯦꯅꯦ, ꯌꯨꯅꯥꯏꯇꯦꯗ ꯀꯤꯡꯗꯝꯅꯦ, ꯁꯤ ꯃꯈꯩꯁꯤꯅ ꯔꯤꯖꯦꯛꯅꯤ ꯇꯧꯔꯛꯏꯁꯦ ꯏꯖꯔꯥꯌꯦꯜꯒꯤ ꯍꯧꯖꯤꯛꯀꯤ ꯄ꯭ꯂꯦꯟꯁꯦ, E1 settlement ꯍꯥꯏꯅ ꯃꯈꯣꯏꯒꯤ ꯑꯦꯛꯁꯄꯦꯟꯁꯟ ꯑꯃ ꯇꯧꯒꯗꯧꯔꯤꯁꯦ ꯋꯦꯁ ꯕꯦꯡꯗ, ꯑꯁꯤꯒꯤ ꯀꯟꯗꯦꯝ ꯇꯧꯔꯛꯈ꯭ꯔꯤꯕꯅꯤ ꯃꯄꯥꯟꯒꯤ ꯀꯟꯇ꯭ꯔꯤ ꯃꯈꯩꯅ, Canada, France, German, Italy, Netherland, Norway, United Kingdom, ꯑꯁꯤ ꯃꯈꯩꯁꯦ ꯀꯟꯗꯦꯝ ꯇꯧꯔꯛꯄꯁꯤꯕꯨ ꯐꯤꯂꯤꯁꯇꯤꯟꯒꯤ ꯄ꯭ꯔꯦꯁꯤꯗꯦꯟꯠꯅ welcome ꯇꯧꯔꯛꯈꯤ꯫ ꯀꯟꯗꯦꯝ ꯇꯧꯔꯛꯄꯁꯤꯒꯤ ꯃꯇꯥꯡꯗ ꯃꯁꯤꯃ ꯂꯩꯈ꯭ꯔꯦ꯫ ꯃꯁꯤꯗ ꯃꯈꯣꯏꯅ ꯍꯧꯖꯤꯛ ꯍꯥꯏꯔꯤꯁꯤꯅꯕꯨ ꯋꯦꯁ ꯕꯦꯡꯁꯤꯅ ꯃꯥꯅ ꯀꯔꯤ ꯀꯔꯤꯅꯣ ꯏꯔꯤꯁꯦ? ꯋꯦꯁ ꯕꯦꯡꯗ ꯍꯧꯖꯤꯛꯇ ꯃꯈꯣꯏꯅ 4,63,353, ꯑꯁꯤ ꯃꯈꯣꯏꯒꯤ ꯍꯧꯖꯤꯛꯀꯤ ꯑꯅꯧꯕ ꯁꯦꯇꯜꯃꯦꯟꯅꯤꯀꯣ, ꯋꯦꯁ ꯕꯦꯡꯗ꯫ ꯃꯗꯩꯗꯤ ꯏꯁ ꯖꯦꯔꯨꯖꯥꯂꯦꯝꯗꯅꯕꯨ 2,20,200, ꯑꯁꯤ ꯃꯈꯩꯁꯤ ꯂꯣꯏꯅ ꯅꯧꯅ ꯃꯈꯣꯏꯅ ꯁꯦꯇꯜꯃꯦꯟ ꯁꯤ ꯏꯖꯔꯥꯌꯦꯜꯒꯤ ꯇꯔꯞꯇꯒꯤ, ꯈꯪꯉꯤꯕ꯭ꯔꯥꯅꯦ? ꯂꯣꯏꯅꯃꯛꯇ ꯍꯦꯟꯅ ꯍꯦꯟꯒꯠꯈ꯭ꯔꯤꯁꯤ ꯀꯔꯝꯕ ꯆꯍꯤꯗꯅꯣ ꯍꯥꯏꯕꯗ, ꯍꯟꯗꯛꯀꯤ ꯆꯍꯤꯁꯦ, 2010, 2018ꯗꯒꯤꯅꯤ ꯂꯣꯏꯅꯃꯛ ꯍꯦꯟꯅ ꯃꯊꯛ ꯀꯥꯈ꯭ꯔꯤꯁꯦ ꯑꯄꯨꯟꯕꯗ꯫ ꯃꯥꯗ꯭ꯔꯦ ꯖꯃꯤꯟꯁꯤꯁꯨ ꯀꯥꯕꯛ ꯌꯥꯝꯅ ꯂꯧꯁꯤꯟꯈ꯭ꯔꯦ꯫ ꯃꯥꯗ꯭ꯔꯦ ꯃꯔꯛ ꯃꯔꯛꯇ ꯂꯩꯇ꯭ꯔꯦ, ꯋꯦꯁ ꯕꯦꯡꯁꯤ ꯂꯩꯇ꯭ꯔꯦ꯫ ꯍꯤꯁꯥꯞꯇꯗꯤ ꯃꯥꯒꯤ ꯃꯦꯞꯁꯤꯅ ꯇꯥꯛꯏꯗꯤ ꯋꯦꯁ ꯕꯦꯡꯁꯤ ꯂꯩꯇ꯭ꯔꯦ, ꯀꯥꯕꯛ ꯑꯃ ꯏꯖꯔꯥꯌꯦꯜꯒꯤ ꯇꯔꯞꯇꯒꯤ ꯂꯧꯁꯤꯟꯗꯨꯅ ꯂꯣꯏꯈ꯭ꯔꯦꯀꯣ꯫ ꯁꯨꯛꯂꯩ ꯂꯩꯇꯕꯒꯨꯝꯕꯅꯤ, ꯃꯆꯦꯠ ꯃꯆꯦꯠ ꯃꯔꯛ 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 ꯃꯔꯛꯇ ꯈꯔ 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 ꯑꯗꯨꯅꯤ ꯊꯝꯃꯤꯁꯦ꯫ ꯑꯗꯨꯒ ꯁꯥꯎꯠ ꯂꯦꯕꯅꯟꯗ ꯌꯥꯝꯅ ꯀꯟꯅ ꯏꯖꯔꯥꯌꯦꯜꯒꯤ ꯇꯔꯞꯇꯒꯤ ꯕꯣꯝꯕꯤꯡꯁꯦ ꯇꯧꯔꯤ꯫ ꯑꯗꯨꯕꯨ ꯍꯧꯖꯤꯛ ꯐꯥꯎꯕ ꯍꯤꯖꯕꯨꯜꯂꯥꯒꯤ ꯇꯔꯞꯇꯒꯤ ꯖꯋꯥꯕ ꯑꯃꯐꯥꯎ ꯍꯟꯗ꯭ꯔꯤ, ꯖꯋꯥꯕ ꯑꯃꯐꯥꯎ ꯍꯟꯗ꯭ꯔꯤ꯫ ꯃꯥꯗ꯭ꯔꯦ ꯁꯤꯗ ꯄꯨꯔꯥ ꯗꯤꯇꯦꯜꯁꯇ ꯏꯔꯝꯂꯦ꯫ ꯍꯧꯖꯤꯛꯇ ꯑꯣꯀꯨꯄꯥꯏꯠ ꯋꯦꯁ ꯕꯦꯡꯗ ꯃꯈꯣꯏꯅ 1200 ꯏꯖꯔꯥꯌꯦꯂꯤ ꯍꯣꯝꯁ, ꯏꯖꯔꯥꯌꯦꯜꯒꯤ 1200 ꯌꯨꯝꯁꯦ ꯑꯁꯤ ꯍꯧꯖꯤꯛ ꯁꯥꯕꯒꯤ ꯋꯥꯅꯤ ꯍꯧꯖꯤꯛ ꯃꯈꯣꯏꯅ ꯋꯦꯁ ꯕꯦꯡꯗ ꯍꯥꯏꯔꯤꯁꯦ꯫ ꯑꯗꯣ ꯍꯧꯖꯤꯛ ꯐꯥꯎꯕꯒꯤ ꯑꯞꯗꯦꯠꯇꯤ ꯁꯤꯅꯤꯀꯣ꯫ ꯍꯧꯖꯤꯛꯇ ꯂꯥꯟꯒꯤ ꯄꯥꯎ ꯍꯥꯏꯕꯕꯨ ꯆꯥꯏꯅꯥꯒꯤ ꯇꯔꯞꯇꯒꯤ ꯍꯧꯖꯤꯛꯀꯤ ꯏꯔꯥꯟꯒꯤ ꯃꯊꯛꯇ ꯄꯤꯖꯜꯂꯛꯏꯕ ꯑꯂꯨꯝꯕ ꯃꯍꯤꯁꯦ ꯆꯥꯏꯅꯥꯒꯤ ꯇꯔꯞꯇꯒꯤ ꯄꯨꯔꯥ ꯔꯤꯖꯦꯛ ꯇꯧꯈ꯭ꯔꯦ꯫ ꯃꯗꯨꯒ ꯔꯁꯤꯌꯥ ꯑꯃꯁꯨꯡ ꯆꯥꯏꯅꯥꯅ ꯄꯨꯔꯥ ꯁꯄꯣꯔꯠ ꯇꯧꯒꯗꯧꯔꯤꯕꯅꯤ ꯏꯔꯥꯟꯁꯦ꯫ USA Iran ready ꯇꯧꯅꯔꯤꯉꯩꯗ ꯐꯤꯂꯤꯁꯇꯤꯟꯗꯤ ꯃꯥꯅꯤ, ꯃꯥꯅꯤ, ꯑꯗꯨ ꯑꯇꯥꯎꯔ ꯔꯍꯃꯥꯟ ꯌꯨꯝꯈꯩꯕꯝ, ꯑꯗꯨ ꯑꯁꯦꯡꯕ ꯋꯥꯅꯤ ꯅꯍꯥꯛꯅ ꯍꯥꯏꯔꯤꯗꯣ꯫ ꯅꯍꯥꯛꯀꯤ ꯀꯣꯃꯦꯟꯗꯣ ꯑꯁꯦꯡꯕ ꯋꯥꯅꯤ꯫ ꯆꯩꯅꯥꯒꯤ ꯂꯦꯡꯂꯛꯂꯤꯕ ꯊꯥꯡꯒꯠꯄ ꯈꯨꯠꯂꯥꯏꯗꯨ ꯏꯔꯥꯟ ꯌꯧꯔꯛꯈ꯭ꯔꯕ꯭ꯔꯣ? ꯆꯩꯅꯥꯒꯤ ꯇꯔꯞꯇꯒꯤ ꯈꯨꯠꯁꯨ ꯈꯨꯠꯂꯥꯏ ꯂꯥꯛꯄꯒꯤ ꯋꯥꯁꯤꯗꯤ ꯍꯧꯖꯤꯛꯐꯥꯎ ꯀꯗꯥꯏꯗꯁꯨ ꯇꯥꯗ꯭ꯔꯤꯀꯣ꯫ ꯇꯧꯏ, ꯃꯅꯨꯡꯗ ꯁꯣꯏꯗꯅꯃꯛꯀꯤ ꯇꯧꯏ, ꯈꯨꯠꯁꯨ ꯈꯨꯠꯂꯥꯏ ꯃꯆꯥ ꯃꯁꯨ, ꯑꯗꯨ ꯑꯣꯏꯔꯁꯨ ꯑꯗꯨꯒꯤ ꯄꯥꯎ ꯃꯈꯩꯗꯨ ꯊꯣꯛꯂꯛꯇꯦ꯫ ꯃꯃꯥꯡꯗ ꯌꯦꯡꯉꯨ, ꯂꯥꯟ ꯍꯧꯗ꯭ꯔꯤꯉꯩꯗ ꯃꯌꯥꯝ ꯑꯃ ꯍꯥꯏꯈꯤꯕꯅꯤ, ꯆꯩꯅꯥꯒꯤ ꯇꯔꯞꯇꯒꯤ ꯖꯦꯠ ꯄꯤꯔꯛꯏ, ꯔꯁꯤꯌꯥꯒꯤ ꯇꯔꯞꯇꯒꯤ ꯄꯤꯔꯛꯏ, ꯀꯔꯤ ꯄꯤꯔꯛꯏ? ꯀꯩꯁꯨ ꯄꯤꯔꯛꯇꯦ꯫ ꯀꯩꯁꯨ ꯍꯦꯛ ꯄꯤꯔꯛꯇꯦ꯫ ꯏꯔꯥꯟ ꯃꯥꯒꯤ ꯗ꯭ꯔꯣꯟ ꯑꯃꯁꯨꯡ ꯏꯔꯥꯟꯒꯤ ꯃꯤꯁꯥꯏꯜ ꯀꯦꯄꯥꯁꯤꯇꯤꯅ ꯂꯥꯟꯁꯦ ꯇꯧꯅꯈ꯭ꯔꯤꯕꯅꯤ꯫ ꯑꯇꯩ ꯌꯥꯎꯗ꯭ꯔꯁꯨ ꯇꯨꯔꯀꯤ ꯑꯃꯁꯨꯡ ꯏꯔꯥꯟ ꯈꯛꯀ ꯊꯦꯡꯅꯕ ꯌꯥꯝꯅ ꯂꯥꯏꯅ ꯉꯝꯒꯅꯤ ꯚꯥꯏ, ꯌꯥꯔꯒꯗꯤ ꯑꯃꯨꯛꯇ ꯁꯤꯟꯕ ꯌꯥꯕ꯭ꯔꯥ ꯌꯦꯡꯉꯨ꯫ ꯑꯗꯨ ꯑꯩꯈꯣꯏꯁꯨ ꯈꯪꯉꯤ, ꯃꯥꯗꯨ ꯀꯔꯤ ꯑꯀꯤꯕ ꯂꯩꯕꯅꯣ, ꯀꯔꯤꯅꯣ ꯀꯤꯔꯤꯁꯦ ꯏꯖꯔꯥꯌꯦꯜꯕꯨ? ꯑꯩ ꯏꯁꯥ ꯈꯨꯠ ꯈꯪꯗꯦꯀꯣ, ꯑꯩ ꯏꯁꯥ ꯈꯨꯠ ꯈꯪꯗꯦ꯫ ꯀꯔꯤꯅꯣ ꯃꯈꯣꯏꯅ ꯏꯖꯔꯥꯌꯦꯜꯗ ꯀꯤꯔꯤꯁꯦ, ꯀꯅꯥꯕꯨ ꯀꯤꯔꯤꯕꯅꯣ ꯍꯥꯏꯕꯗꯣ? ꯀꯔꯤꯒꯤ ꯍꯥꯏꯗꯤ ꯏꯔꯥꯟꯒꯨꯝꯕꯅ ꯑꯃꯦꯔꯤꯀꯥꯕꯨ ꯈꯨꯠꯂꯨ ꯈꯨꯗꯞꯅ, Philistine is located on the world map of Israel. ꯃꯗꯨꯗꯩꯗꯤ ꯍꯟꯗꯛ ꯆꯍꯤꯒꯤꯁꯨ ꯂꯣꯏꯅꯃꯛꯇ ꯍꯦꯟꯅ ꯃꯤꯁꯤ ꯃꯤꯅꯥ ꯊꯣꯛꯐꯝꯁꯤ ꯒꯖꯥ ꯑꯣꯏꯔꯦꯀꯣ꯫ ꯒꯖꯥ, ꯐꯤꯂꯤꯁꯇꯤꯟ ꯍꯥꯏꯔꯤꯕ ꯃꯐꯝꯁꯤ ꯑꯣꯏꯔꯦ꯫ ꯂꯣꯏꯅꯃꯛꯇ ꯍꯦꯟꯅ ꯖꯦꯅꯣꯁꯥꯏꯠ ꯇꯧꯕ ꯃꯐꯝ, ꯂꯣꯏꯅꯃꯛꯇ ꯍꯦꯟꯅ ꯑꯉꯥꯡ ꯍꯥꯠꯄ ꯃꯐꯝ, ꯂꯣꯏꯅꯃꯛꯇ ꯍꯦꯟꯅ ꯑꯉꯥꯡꯒꯤ ꯀꯕ꯭ꯔꯁꯇꯥꯟ ꯑꯣꯏꯕ ꯃꯐꯝ ꯐꯤꯂꯤꯁꯇꯤꯟꯗ ꯑꯣꯏꯔꯦ꯫ ꯀꯨꯝꯁꯤ ꯍꯟꯗꯛ ꯆꯍꯤꯁꯤꯒꯨ, ꯃꯃꯥꯡꯒꯤ 2025ꯁꯨ, 2026ꯁꯨ ꯑꯉꯥꯡꯒꯤ ꯀꯕꯔ ꯑꯃꯁꯨꯡ ꯂꯣꯏꯅꯃꯛꯇ ꯍꯦꯟꯅ ꯃꯤꯆꯝ ꯍꯥꯠꯐꯝ ꯐꯤꯂꯤꯁꯇꯤꯟ ꯑꯣꯏꯔꯦ ꯋꯥꯔꯜ ꯔꯦꯀꯣꯔꯠꯇ, ꯏꯆꯤꯟ ꯏꯅꯥꯎ ꯃꯌꯥꯝ꯫ ꯌꯥꯝꯅ ꯅꯨꯡꯉꯥꯏꯇꯦ, ꯁꯦꯡꯅ ꯍꯥꯏꯕꯗ ꯇꯥꯕꯗ꯫ ꯑꯗꯨ ꯆꯩꯅꯥꯒꯤ ꯇꯔꯞꯇꯒꯤ ꯍꯧꯖꯤꯛ ꯗꯥꯏꯔꯦꯛꯅꯤ ꯑꯃꯦꯔꯤꯀꯥꯒꯤ ꯍꯧꯖꯤꯛꯀꯤ ꯏꯔꯥꯟꯒꯤ ꯃꯊꯛꯇ ꯑꯂꯨꯝꯕ ꯑꯃ ꯊꯥꯡꯒꯠꯂꯤꯁꯦ, ꯗꯥꯏꯔꯦꯛ ꯔꯤꯖꯦꯛꯅꯤ꯫ ꯌꯦꯡꯉꯨ ꯁꯤꯗ, ꯆꯩꯅꯥꯅ ꯊꯥꯎꯁꯤ ꯂꯧꯔꯤꯕꯅꯤ꯫ Palestine is located in the world map in Israel. Israel is the source of all things. I am a woman who has husband and wife. ꯋꯥꯇꯥꯎꯔ Yumkhaibam, I am a woman ꯍꯥꯏꯅꯁꯨ ꯏꯔꯛꯂꯦ꯫ ꯀꯔꯤꯅꯣ, ꯑꯩ ꯒ꯭ꯌꯥꯟ ꯑꯃ ꯇꯥꯗ꯭ꯔꯦ꯫ ꯑꯩ ꯅꯨꯄꯤꯅꯤ ꯍꯥꯏꯅꯁꯨ ꯏꯔꯛꯂꯦ꯫ ꯀꯩꯅꯣꯅꯦ, ꯑꯇꯥꯎꯔ ꯔꯍꯃꯥꯟ, ꯅꯪ ꯅꯨꯄꯤ ꯑꯣꯏꯔꯤꯕ꯭ꯔꯣ? ꯁꯤꯗ ꯑꯃꯨꯛꯀ ꯏꯖꯔꯥꯌꯦꯜꯒꯤ ꯁꯦꯇꯂꯔꯅ ꯇꯥꯔꯒꯦꯠ ꯇꯧꯔꯗꯨꯅ ꯐꯤꯂꯤꯁꯇꯤꯟꯒꯤ ꯒꯥꯔꯤꯒꯤ ꯃꯊꯛꯇ ꯑꯥꯎꯠꯁ꯭ꯀꯔꯠ ꯑꯣꯐ ꯑꯜ ꯃꯨꯒꯩꯌꯔ ꯚꯤꯂꯦꯖꯇ, ꯑꯜ ꯃꯨꯒꯩꯌꯔ ꯚꯤꯂꯦꯖꯁꯤꯗ ꯔꯃꯜꯂꯥꯗ, ꯅꯣꯔꯠ ꯏꯁ ꯔꯃꯜꯂꯥꯗ ꯁꯦꯇꯂꯔ ꯃꯈꯩꯅ ꯐꯤꯂꯤꯁꯇꯤꯅꯤ ꯃꯈꯩꯒꯤ ꯒꯥꯔꯤꯒꯤ ꯃꯊꯛꯇ ꯑꯦꯇꯦꯛ ꯇꯧꯕꯒꯤ ꯄꯥꯎ ꯑꯃꯁꯨ ꯂꯥꯛꯏ꯫ ꯃꯗꯩꯗꯤ ꯁꯣꯝꯗꯅꯕꯨ ꯑꯃꯨꯛꯀ UKꯒꯤ ꯇꯔꯞꯇꯒꯤ ꯑꯃꯨꯛꯀ ꯍꯧꯖꯤꯛꯀꯤ ꯃꯈꯣꯏꯒꯤ E1 ꯁꯦꯇꯜꯃꯦꯟꯁꯦ ꯑꯁꯤꯒꯤ ꯑꯃꯨꯛꯀ ꯇꯣꯉꯥꯜ ꯑꯣꯏꯅ ꯁ꯭ꯇꯦꯠꯃꯦꯟ ꯑꯃ, ꯀꯟꯗꯦꯝ ꯑꯃ ꯇꯧꯔꯛꯈ꯭ꯔꯦ꯫ ꯃꯗꯨꯗꯩꯗꯤ ꯂꯦꯕꯅꯟ ꯍꯤꯖꯕꯨꯜꯂꯥꯒꯤ ꯇꯔꯞꯇꯒꯤ ꯍꯧꯖꯤꯛꯀꯤ reject US claim into the operation under the control of Quds Force꯫ ꯍꯧꯖꯤꯛꯀꯤ ꯀꯨꯗꯁ ꯐꯣꯔꯁꯅ ꯀꯟꯇ꯭ꯔꯣꯜ ꯇꯧꯔꯤꯕꯅ ꯍꯥꯏꯅ ꯍꯤꯖꯕꯨꯜꯂꯥꯕꯨ ꯍꯧꯖꯤꯛꯀꯤ ꯑꯃꯦꯔꯤꯀꯥꯒꯤ ꯇꯔꯞꯇꯒꯤ ꯀꯩꯅꯣꯝ ꯇꯧꯔꯛꯈ꯭ꯔꯤꯁꯦ, ꯀ꯭ꯂꯦꯝ ꯑꯃ ꯇꯧꯔꯛꯈ꯭ꯔꯤꯁꯦ, ꯑꯃꯁꯨꯡ ꯍꯤꯖꯕꯨꯜꯂꯥꯒꯤ ꯃꯊꯛꯇꯁꯨ ꯃꯈꯣꯏꯒꯤ ꯍꯧꯖꯤꯛꯀꯤ ꯄꯥꯕꯟꯗꯤꯁꯦ ꯑꯃ ꯊꯝꯈ꯭ꯔꯕꯅ, ꯑꯗꯨ ꯄꯨꯔꯥ ꯂꯦꯕꯅꯟꯒꯤ ꯍꯤꯖꯕꯨꯜꯂꯥꯒꯤ ꯇꯔꯞꯇꯒꯤ ꯔꯤꯖꯦꯛꯅꯤ USꯀꯤ ꯀ꯭ꯂꯦꯝ ꯑꯗꯣ꯫ ꯀꯨꯗꯁꯀ ꯃꯈꯣꯏꯒ ꯀꯔꯤꯝꯇ ꯃꯔꯤ ꯂꯩꯅꯗꯦ ꯁꯤꯅꯤ ꯍꯧꯖꯤꯛ ꯍꯥꯏꯔꯤꯁꯦ꯫ ꯏꯁꯂꯥꯃꯤꯛ ꯔꯤꯚꯣꯂꯨꯁꯅꯔꯤ ꯒꯥꯔꯗꯁ ꯀꯣꯔꯞꯁꯀ ꯃꯔꯤ ꯂꯩꯅꯗꯦ ꯍꯥꯏꯅ ꯍꯤꯖꯕꯨꯜꯂꯥꯒꯤ ꯇꯔꯞꯇꯒꯤ ꯀ꯭ꯂꯤꯌꯥꯔꯅꯤ ꯍꯧꯖꯤꯛꯇ ꯍꯥꯏꯗꯣꯔꯛꯏꯁꯦ꯫ ꯑꯗꯣ ꯃꯈꯥ ꯇꯥꯕꯅꯕꯨ ꯃꯈꯥ ꯇꯥꯕꯅꯕꯨ ꯁꯣꯝꯒꯤ ꯄꯥꯎꯁꯤꯗꯤ ꯂꯣꯏꯔꯦꯀꯣ꯫ ꯑꯗꯨꯒ ꯃꯈꯥ ꯇꯥꯕꯅꯕꯨ ꯑꯩꯈꯣꯏꯒꯤ ꯍꯧꯖꯤꯛꯀꯤ ꯋꯥꯛꯐ ꯕꯣꯔꯗꯀꯤ ꯃꯇꯥꯡꯗ ꯋꯥ ꯃꯆꯥ ꯑꯃꯈꯛꯇꯪꯒ ꯍꯥꯏꯔꯝꯃꯒꯦ, ꯌꯥꯝ ꯁꯥꯡꯍꯜꯂꯔꯣꯏꯒꯦ, ꯃꯤꯅꯤꯠ 30 ꯌꯧꯈ꯭ꯔꯦ, ꯌꯥꯝꯅ ꯁꯥꯡꯅ꯫ ꯑꯗꯨ ꯀꯅꯥꯒꯨꯝꯕ ꯀꯔꯤꯒꯨꯝꯕ ꯍꯪꯅꯤꯡꯕ ꯂꯩꯔꯁꯨ ꯑꯗꯨꯝ ꯍꯪꯕꯤꯔꯛꯂꯣ, ꯑꯩꯅ ꯖꯋꯥꯕꯇꯣ ꯑꯗꯨꯝ ꯄꯤꯖꯔꯝꯃꯒꯦ, ꯏꯆꯤꯟ ꯏꯅꯥꯎ ꯃꯌꯥꯝ꯫ ꯃꯈꯥ ꯇꯥꯕꯗꯤ ꯍꯧꯖꯤꯛ ꯇꯨꯔꯀꯤꯒꯤ ꯂꯥꯟꯃꯤ ꯌꯥꯝꯅ ꯁꯥꯊꯤꯅ ꯁꯤꯔꯤꯌꯥ ꯇꯝꯅ ꯂꯣꯏꯅ ꯆꯪꯁꯤꯜꯂꯤꯀꯣ꯫ ꯀꯔꯤꯒꯨꯝꯕ ꯂꯥꯟ ꯑꯃ ꯆꯥꯎꯅ ꯇꯧꯔꯛꯄꯒꯤ ꯐꯤꯕꯝꯅꯤ ꯍꯧꯖꯤꯛꯇ ꯁꯤꯜꯂꯛꯏꯁꯦ꯫ ꯆꯪꯁꯤꯜꯂꯤ꯫ ꯃꯗꯨ ꯌꯥꯝ ꯁꯥꯊꯤꯅ ꯄꯔꯦꯁꯥꯟꯅꯤ꯫ ꯏꯖꯔꯥꯌꯦꯜ ꯌꯥꯝ ꯁꯥꯊꯤꯅ ꯄꯔꯦꯁꯥꯟꯅꯤ꯫ ꯌꯥꯝ ꯁꯥꯊꯤꯅ ꯄꯔꯦꯁꯥꯟꯅꯤ꯫ ꯂꯤꯃꯤꯠꯇ ꯍꯦꯟꯅ ꯄꯔꯦꯁꯥꯟꯅꯤ ꯏꯖꯔꯥꯌꯦꯜ꯫ ꯀꯔꯤ ꯍꯥꯏꯗꯤ ꯇꯨꯔꯀꯤꯒꯤ ꯂꯥꯟꯃꯤ ꯆꯪꯁꯤꯜꯂꯛꯏꯁꯦ꯫ ꯑꯁꯤ ꯆꯥꯎꯅ ꯏꯪꯂꯤꯁ ꯇꯨ ꯊꯥꯡꯂꯛꯑꯣ ꯇ꯭ꯔꯥꯟꯁꯂꯦꯁꯟ, ꯏꯪꯂꯤꯁ ꯇꯨ ꯊꯥꯡꯒꯣꯜ ꯇ꯭ꯔꯥꯟꯁꯂꯦꯁꯟ꯫ ꯐꯤꯂꯤꯁꯇꯤꯟ ꯍꯥꯏꯕ ꯀꯟꯇ꯭ꯔꯤꯁꯦ ꯋꯥꯔꯜ ꯃꯦꯞꯇꯒꯤ ꯃꯥꯡꯈꯤꯅꯤ꯫ ꯐꯤꯂꯤꯁꯇꯤꯟ ꯍꯥꯏꯕ ꯀꯟꯇ꯭ꯔꯤꯁꯦ ꯋꯥꯔꯜ ꯃꯦꯞꯇꯒꯤ ꯃꯥꯡꯈꯤꯅꯤ꯫ ꯃꯥꯡꯂꯣꯏꯗ, ꯃꯥꯡꯂꯣꯏꯗ, ꯀꯔꯤꯒꯤ ꯃꯥꯡꯒꯗꯧꯔꯤ? ꯐꯤꯂꯤꯁꯇꯤꯟꯗꯨ ꯃꯥꯡꯕ ꯅꯨꯃꯤꯠꯇ ꯗꯨꯅꯤꯌꯥꯁꯨ ꯃꯥꯡꯒꯗꯧꯔꯤꯕꯅꯤ꯫ ꯐꯤꯂꯤꯁꯇꯤꯟ ꯃꯥꯡꯕ ꯍꯟꯗꯦ, ꯏꯖꯔꯥꯌꯦꯜꯅꯤ ꯃꯥꯡꯈꯤꯗꯧꯔꯤꯗꯣ, ꯐꯤꯂꯤꯁꯇꯤꯟ ꯃꯥꯡꯕ ꯍꯟꯗꯦ꯫ ꯐꯤꯂꯤꯁꯇꯤꯟ ꯃꯥꯡꯕ ꯍꯟꯗꯕ, ꯐꯤꯂꯤꯁꯇꯤꯟꯗꯤ ꯍꯥꯟꯗꯒꯤ ꯂꯩꯔꯛꯑꯕꯅꯤ꯫ ꯏꯖꯔꯥꯌꯦꯜꯗꯤ ꯔꯤꯐ꯭ꯌꯨꯖꯤꯅꯤ, ꯌꯨꯔꯣꯞꯅ ꯇꯥꯟꯊꯣꯔꯛꯄꯗ, ꯃꯥꯗ꯭ꯔꯩꯗꯤ ꯍꯤꯠꯂꯔꯅ ꯇꯥꯟꯊꯣꯔꯛꯄꯗ ꯐꯤꯂꯤꯁꯇꯤꯟ ꯃꯈꯩꯅ ꯃꯕꯨꯛꯁꯤ ꯐꯥꯗꯣꯛꯃꯜꯈꯤꯗꯅ 1947ꯗ ꯖꯍꯥꯖꯇ ꯀꯨꯝꯊꯔꯛꯂꯒ, "ꯂꯣ, ꯆꯪꯂꯣ, ꯆꯪꯂꯣ, ꯑꯩꯈꯣꯏ ꯁꯤꯗ ꯄꯣꯊꯥꯔꯨꯔꯣ, ꯂꯩꯔꯨꯔꯣ" ꯍꯥꯏꯅ ꯄꯤꯈꯤꯕꯅꯦꯕ꯫ ꯈꯪꯉꯤꯕ꯭ꯔꯥꯅꯦ? You have to kiss the comment, bro. Thank you very much. Kiss, ꯀꯅꯥꯅ ꯀꯤꯁ ꯇꯧꯔꯕꯅꯣ? ꯀꯣꯃꯦꯟꯗ ꯏꯪꯂꯤꯁꯅ ꯇ꯭ꯔꯥꯟꯁꯂꯦꯠ ꯑꯣꯏꯔꯦ, ꯀꯔꯤꯒꯤꯅꯣ ꯈꯪꯗ꯭ꯔꯦ, ꯑꯩ ꯒ꯭ꯌꯥꯟ ꯑꯃ ꯇꯥꯗ꯭ꯔꯦ꯫ ꯀꯣꯃꯦꯟ ꯃꯈꯩꯁꯦ ꯂꯣꯏꯅ ꯏꯪꯂꯤꯁꯅ ꯇ꯭ꯔꯥꯟꯁꯂꯦꯠ ꯑꯣꯏꯔꯦ꯫ ꯇ꯭ꯔꯥꯟꯁꯂꯦꯠꯇꯨꯁꯨ ꯑꯩ ꯑꯣꯐ ꯇꯧꯍꯧꯗ꯭ꯔꯦ, ꯀꯔꯣꯝꯗ ꯑꯣꯐ ꯇꯧꯕꯅꯣ ꯑꯩ ꯈꯪꯗꯦ꯫ ꯍꯧꯖꯤꯛ ꯃꯤ ꯑꯃꯈꯛꯅ ꯏꯔꯛꯏꯗꯨꯅ ꯐꯤꯂꯤꯁꯇꯤꯟꯁꯤ ꯃꯥꯡꯈ꯭ꯔꯦ ꯁꯤꯅꯤ, ꯃꯦꯞꯇꯒꯤ ꯃꯥꯡꯂꯣꯏ ꯐꯤꯂꯤꯁꯇꯤꯟ꯫ ꯐꯤꯂꯤꯁꯇꯤꯟꯗꯣ ꯃꯥꯡꯍꯜꯂꯣꯏ ꯍꯥꯏꯅꯅꯤ ꯍꯧꯖꯤꯛ ꯐꯥꯎꯕ ꯒꯥꯖꯥꯗ ꯑꯁꯨꯛ ꯌꯥꯝꯅ ꯕꯣꯝꯕꯤꯡ ꯇꯧꯕꯩ ꯃꯇꯨꯡꯗꯁꯨ, ꯃꯑꯣꯡ ꯃꯑꯣꯡꯒꯤ ꯑꯦꯛꯁꯄ꯭ꯂꯣꯁꯤꯞ ꯁꯤꯖꯤꯟꯅꯕꯩ ꯃꯇꯨꯡꯗꯁꯨ, ꯉꯁꯥꯏꯒꯤ ꯏꯃꯥꯟꯗꯨ ꯄꯛꯀꯥ ꯑꯣꯏꯕꯅꯤꯅ, ꯏꯃꯥꯟꯗꯣ ꯄꯛꯀꯥ ꯑꯣꯏꯕꯅꯤ, ꯑꯦꯛ ꯅꯝꯕꯔꯗ ꯃꯁꯥꯒꯤ ꯂꯝꯅꯤꯅ, ꯃꯁꯥꯒꯤ ꯂꯝ, ꯃꯁꯥꯒꯤ ꯄꯣꯛꯐꯝ ꯑꯣꯏꯕꯅꯤꯅ, ꯕꯤꯜꯗꯤꯡ ꯃꯈꯥꯗ ꯃꯤ 50 50, 100 100, ꯂꯥꯛ ꯂꯥꯛ ꯅꯟꯗꯅ ꯁꯤꯈꯤꯕꯒꯤ ꯃꯇꯨꯡ, ꯁꯍꯤꯗ ꯑꯣꯏꯈꯤꯕꯒꯤ ꯃꯇꯨꯡꯗꯁꯨ ꯍꯤꯡꯍꯧꯔꯤꯕ ꯀꯌꯥꯗꯨ ꯊꯥꯗꯣꯛꯇꯗꯅ ꯂꯩꯔꯤꯁꯤꯅꯤ꯫ ꯑꯗꯨꯅꯤ ꯏꯃꯥꯟ ꯄꯛꯀꯥ ꯍꯥꯏꯔꯤꯗꯣ, ꯏꯆꯤꯟ ꯏꯅꯥꯎ ꯃꯌꯥꯝ꯫ ꯈꯪꯉꯤꯕ꯭ꯔꯥꯅꯦ? ꯏꯖꯔꯥꯌꯦꯜ ꯃꯅꯨꯡꯗ ꯕꯣꯝꯕꯤꯡ 10ꯃꯔꯨꯝ ꯇꯧꯔꯛꯄ ꯀꯥꯟꯗ ꯌꯍꯨꯗꯤ ꯃꯈꯩ ꯂꯣꯏꯅ ꯊꯥꯗꯣꯛꯇꯅ ꯍꯟꯗꯛꯀꯤ ꯂꯥꯟ ꯇꯧꯕꯩꯗꯨꯗ ꯃꯤ ꯂꯥꯈ 2.5ꯔꯣꯝꯅꯤ ꯏꯖꯔꯥꯌꯦꯜ ꯊꯥꯗꯣꯛꯑꯒ ꯆꯠꯈ꯭ꯔꯤꯁꯦ꯫ ꯑꯣꯀꯨꯄꯥꯏꯠ ꯐꯤꯂꯤꯁꯇꯤꯟ ꯊꯥꯗꯣꯛꯂꯒ ꯆꯠꯈ꯭ꯔꯤꯁꯦ, ꯏꯖꯔꯥꯌꯦꯜ ꯈꯔ ꯅꯠꯇꯦ꯫ ꯑꯣꯀꯨꯄꯥꯏꯠ ꯐꯤꯂꯤꯁꯇꯤꯟ ꯊꯥꯗꯣꯛꯂꯒ ꯖꯥꯌꯣꯅꯤꯁ ꯃꯤ ꯂꯥꯈ 2ꯒꯤ ꯃꯊꯛ, ꯂꯥꯈ 3ꯒꯤ ꯅꯛꯌꯥꯗꯅꯤ ꯏꯔꯥꯟꯅ ꯌꯥꯝ ꯁꯥꯊꯤꯅ ꯊꯣꯝꯗꯠꯄ ꯍꯧꯔꯛꯄꯗꯨꯗ ꯊꯥꯗꯣꯛꯂꯒ ꯆꯠꯈ꯭ꯔꯤꯁꯦ꯫ ꯑꯁꯤ ꯀꯥꯎꯕꯤꯔ ꯃꯥꯜꯂꯦ ꯀꯣꯃꯦꯟ ꯇꯧꯔꯛꯄ ꯃꯤꯑꯣꯏ ꯃꯈꯩꯗꯣ꯫ ꯊꯥꯗꯣꯛꯂꯒ ꯆꯠꯈ꯭ꯔꯤꯕꯅꯤ꯫ ꯑꯗꯨꯝ ꯇꯧꯗꯅ ꯇꯨꯔꯀꯤ ꯑꯃꯁꯨꯡ ꯏꯔꯥꯟꯅ ꯀꯟꯇꯤꯅ꯭ꯌꯨ 12 ꯗꯦꯖ ꯋꯥꯔꯗ ꯐꯥꯎꯕ ꯏꯖꯔꯥꯌꯦꯜꯒꯤ ꯑꯗꯨ ꯍꯥꯂꯠ ꯑꯣꯏꯈ꯭ꯔꯦ꯫ ꯀꯔꯤꯒꯨꯝꯕ 40 ꯗꯦꯖ, 50 ꯗꯦꯖ, ꯊꯥ 2ꯒꯨꯝꯕ ꯏꯔꯥꯟ ꯈꯛꯇꯒ, ꯑꯇꯩꯁꯤꯗꯤ ꯊꯝꯈ꯭ꯔꯣ, ꯏꯔꯥꯟ ꯈꯛꯇꯒ ꯐꯖꯅ ꯂꯥꯟ ꯇꯧꯅꯔꯗꯤ ꯃꯨꯠꯇꯅ ꯆꯠꯈꯤꯅꯤ꯫ ꯌꯦꯡꯉꯨ ꯁꯤꯗ ꯃꯨꯁꯂꯤꯝ ꯀꯟꯇ꯭ꯔꯤ ꯃꯈꯩꯁꯤ ꯌꯦꯡꯉꯨ, ꯃꯨꯁꯂꯤꯝ ꯀꯟꯇ꯭ꯔꯤ ꯃꯈꯩꯁꯤ ꯒꯥꯖꯥꯒꯤ ꯃꯇꯥꯡꯗ ꯃꯈꯣꯏ ꯋꯥꯔꯤ ꯑꯃ ꯐꯥꯎꯕ, ꯁ꯭ꯇꯦꯠꯃꯦꯟ ꯑꯃ ꯐꯥꯎ ꯄꯤꯗꯦꯀꯣ꯫ ꯑꯗꯨꯒ ꯃꯇꯦꯡꯕꯨꯗꯤ ꯇꯧꯏ꯫ ꯒꯥꯖꯥꯗ ꯐꯤꯂꯤꯁꯇꯤꯟꯗ ꯂꯩꯔꯤꯕ ꯃꯈꯩꯁꯤꯒꯤ ꯆꯥꯅꯤꯡꯉꯥꯏ ꯊꯛꯅꯤꯡꯉꯥꯏ ꯑꯃ ꯑꯃ ꯁꯤ ꯂꯣꯏꯅꯃꯛꯅ ꯇꯧꯏ꯫ UAEꯁꯨ ꯇꯧꯏ, ꯁꯥꯎꯗꯤꯁꯨ ꯇꯧꯏ, ꯀꯇꯔꯁꯨ ꯇꯧꯏ, ꯗꯨꯕꯥꯏꯁꯨ ꯇꯧꯏ꯫ ꯕꯁ ꯃꯈꯣꯏꯅ ꯉꯝꯗ꯭ꯔꯤꯁꯦ ꯏꯖꯔꯥꯌꯦꯜꯒꯤ ꯑꯦꯒꯦꯟꯁꯇ ꯋꯥ ꯉꯥꯡꯕ ꯑꯁꯤ ꯈꯛꯇꯅꯤ꯫ ꯑꯇꯩꯗꯤ ꯃꯇꯦꯡꯗꯤ ꯂꯣꯏꯅ ꯇꯧꯏꯀꯣ, ꯄꯩꯁꯥꯗ ꯑꯣꯏꯒꯦꯔꯥ ꯑꯃꯗ ꯑꯣꯏꯒꯦꯔꯥ, Aꯗꯒꯤ Z ꯐꯥꯎ ꯂꯣꯏꯅ ꯃꯇꯦꯡ ꯇꯧꯏ꯫ ꯕꯁ ꯑꯦꯒꯦꯟꯁꯇ ꯉꯥꯡꯗ꯭ꯔꯤꯁꯤꯅꯤ, ꯑꯦꯒꯦꯟꯁꯇ ꯂꯥꯟ ꯇꯧꯗ꯭ꯔꯤꯁꯤ ꯈꯛꯇꯅꯤ ꯅꯨꯡꯉꯥꯏꯇꯕ꯫ ꯑꯗꯨ ꯋꯥꯛꯐ ꯕꯣꯔꯗꯀꯤ ꯃꯇꯥꯡꯗ MLA minister ꯃꯈꯩꯅꯁꯨ ꯋꯥꯁꯦ ꯉꯥꯡꯕꯤꯗꯦ ꯍꯥꯏꯅ ꯇꯥꯏꯀꯣ꯫ ꯋꯥꯁꯦ ꯉꯥꯡꯕꯤꯗꯦ꯫ ꯑꯗꯩꯗꯤ ꯉꯁꯤꯗꯤ ꯌꯥꯝꯅ ꯆꯥꯎꯅ ꯂꯤꯂꯣꯡꯒꯤ, ꯑꯗꯨꯁꯨ ꯑꯇꯩ ꯃꯤꯅ ꯁꯤꯜꯕꯅꯦ ꯍꯥꯏ ꯉꯁꯤꯒꯤ ꯄ꯭ꯔꯣꯇꯦꯁꯇꯨꯁꯨ꯫ ꯂꯤꯂꯣꯡꯗ ꯉꯁꯤ ꯄꯥꯡꯊꯣꯛꯈ꯭ꯔꯤꯕ ꯄ꯭ꯔꯣꯇꯦꯁꯇꯨꯁꯨ ꯑꯇꯣꯞꯄꯅ ꯁꯤꯜꯂꯛꯄ, ꯑꯁꯤꯗ MLAꯁꯨ ꯌꯥꯎꯗꯦ ꯍꯥꯏ꯫ ꯃꯗꯩꯗꯤ ꯑꯩꯅ ꯑꯗꯨꯝ ꯇꯥꯕꯕꯨ ꯑꯇꯩ ꯑꯇꯩ CSO ꯑꯗꯨꯒꯨꯝꯕ ꯑꯣꯔꯒꯅꯥꯏꯖꯦꯁꯟ ꯀꯌꯥꯁꯨ ꯌꯥꯎꯗꯦ ꯍꯥꯏ, ꯃꯤꯆꯝ ꯃꯈꯩꯅ ꯄꯥꯡꯊꯣꯛꯄꯅꯦ ꯍꯥꯏ꯫ ꯑꯗꯨ ꯀꯔꯤꯅꯣ ꯃꯌꯥꯝꯅ ꯄꯥꯝꯂꯤꯁꯤ? ꯅꯥꯍꯣꯏ ꯌꯥꯎꯍꯜꯂꯁꯤ ꯍꯥꯏꯔꯤꯕ꯭ꯔꯥ? ꯋꯥꯛꯐ ꯑꯦꯃꯦꯟꯃꯦꯟꯒꯤ ꯍꯧꯖꯤꯛꯀꯤ ꯕꯤꯜꯁꯤꯒꯤ ꯀꯃꯤꯇꯤꯁꯤꯗ ꯑꯇꯩ ꯅꯣꯟ ꯃꯨꯁꯂꯤꯝ ꯌꯥꯎꯔꯛꯏꯁꯦ, ꯌꯥꯎꯍꯜꯂꯁꯤ ꯍꯥꯏꯔꯤꯕ꯭ꯔꯥ? ꯑꯗꯨꯝ ꯀ꯭ꯂꯤꯌꯥꯔꯗ ꯍꯥꯏꯕꯤꯔꯛꯂꯣ꯫ ꯂꯤꯂꯣꯡꯁꯤꯗꯤ ꯌꯥꯝ ꯁꯥꯊꯤꯅ ꯑꯩꯈꯣꯏꯒꯤ ꯃꯩꯇꯩ ꯄꯥꯉꯜ ꯌꯥꯝ ꯁꯥꯊꯤꯅ ꯂꯩꯔꯤꯕꯅꯤ꯫ ꯑꯗꯨꯗ ꯂꯩꯔꯤꯕ ꯍꯧꯖꯤꯛꯀꯤ ꯑꯣꯖꯥ ꯒꯨꯔꯨ ꯃꯈꯩꯁꯤꯅ ꯀꯔꯤꯅꯣ ꯄꯥꯝꯃꯤꯁꯦ? ꯌꯥꯎꯍꯜꯂꯁꯤ ꯍꯥꯏꯔꯤꯕ꯭ꯔꯥ? ꯅꯍꯥꯟꯋꯥꯏ ꯄ꯭ꯔꯣꯇꯦꯁꯁꯤ ꯂꯣꯏꯁꯤꯜꯂꯁꯤ ꯍꯥꯏꯔꯤꯕ꯭ꯔꯥ? ꯑꯗꯨꯝ ꯀ꯭ꯂꯤꯌꯥꯔ ꯇꯧꯊꯣꯛꯄꯤꯔꯛꯑꯣ꯫ ꯑꯗꯨꯅ ꯐꯔꯅꯤ ꯑꯩꯒꯤ ꯍꯤꯁꯥꯞꯇꯗꯤ꯫ ꯑꯦꯅꯤ ꯃꯐꯝꯗꯨꯁꯨ ꯁꯤ ꯃꯇꯥꯡꯁꯤꯗꯗꯤ ꯑꯩꯈꯣꯏ ꯑꯃꯠꯇ ꯑꯣꯏꯔꯒ ꯁꯔꯀꯥꯔꯒꯤ ꯑꯦꯒꯦꯟꯁꯇ ꯄ꯭ꯔꯣꯇꯦꯁꯁꯦ ꯆꯠꯊꯅꯤꯡꯅꯤ, ꯑꯊꯨꯕꯗ ꯃꯤꯑꯣꯏꯁꯦ ꯂꯧꯊꯣꯛꯄꯤꯌꯨ ꯍꯥꯏꯅ꯫ ꯑꯗꯨꯗ ꯌꯥꯔꯛꯇꯔꯦ, ꯁꯔꯀꯥꯔꯅ ꯑꯦꯛꯁꯟ ꯂꯧꯔꯛꯇꯔꯦ, ꯃꯈꯥ ꯇꯥꯕ ꯍꯧꯖꯤꯛꯀꯤ ꯌꯥꯎꯔꯛꯏꯕ ꯃꯦꯝꯕꯔꯗꯨꯗ ꯑꯩꯈꯣꯏ ꯊꯦꯝꯒꯅꯤꯅꯤ, ꯇꯣꯛꯊꯣꯛꯄꯤꯔꯣ, ꯅꯪ ꯔꯤꯖꯥꯏꯟ ꯇꯧꯊꯣꯛꯄꯤꯔꯣ, ꯑꯃ ꯇꯧꯔꯣ ꯍꯥꯏꯅ꯫ ꯑꯗꯨꯒꯨꯝꯕ ꯊꯕꯛꯇꯣ ꯆꯠꯊꯁꯤ, ꯏꯆꯤꯟ ꯏꯅꯥꯎ ꯃꯌꯥꯝ꯫ ꯑꯗꯨ ꯉꯁꯤꯒꯤ ꯂꯥꯏꯚ ꯑꯁꯤ ꯏꯆꯤꯟ ꯏꯅꯥꯎ ꯃꯌꯥꯝ ꯁ꯭ꯋꯥꯏꯁꯤꯗ ꯑꯗꯨꯝ ꯂꯣꯏꯁꯤꯜꯂꯒꯦ꯫ ꯌꯥꯝꯅ ꯁꯥꯡꯍꯜꯂꯦ, ꯀꯥꯟꯗꯦ, ꯃꯤꯅꯤꯠ 35 ꯌꯧꯈ꯭ꯔꯦ꯫ ꯌꯥꯝ ꯁꯥꯡꯍꯜꯂꯒ ꯂꯥꯏꯚꯁꯤ ꯅꯨꯡꯉꯥꯏꯇꯦꯀꯣ, ꯃꯌꯥꯝꯁꯨ ꯌꯦꯡꯕꯗ ꯋꯥꯅꯤ꯫ ꯑꯗꯨ ꯀꯔꯤꯒꯨꯝꯕ ꯑꯞꯗꯦꯠ ꯂꯥꯛꯑꯗꯤ ꯑꯩꯅ ꯁꯣꯏꯗꯅꯃꯛꯀꯤ ꯑꯍꯤꯡ ꯑꯣꯏꯔꯁꯨ ꯑꯞꯗꯦꯠ ꯄꯤꯔꯛꯀꯅꯤ ꯏꯆꯤꯟ ꯏꯅꯥꯎ ꯃꯌꯥꯝꯗ꯫ ꯍꯧꯖꯤꯛ ꯄ꯭ꯔꯦꯁ ꯇꯤꯚꯤ ꯄꯥꯗ꯭ꯔꯤ, ꯑꯃꯃꯨꯛ ꯄꯥꯗ꯭ꯔꯤ, ꯇ꯭ꯋꯤꯇꯔ ꯆꯪꯁꯤꯜꯂꯒ ꯌꯦꯡꯗ꯭ꯔꯤ, ꯀꯔꯤ ꯀꯔꯤꯅꯣ ꯍꯥꯏꯅ ꯍꯧꯖꯤꯛꯀꯤ ꯑꯞꯗꯦꯠꯁꯦ, ꯑꯗꯨꯒꯤ ꯑꯞꯗꯦꯠ ꯃꯈꯩꯗꯨ ꯁꯣꯏꯗꯅꯃꯛꯀꯤ ꯑꯩꯅ ꯑꯃꯨꯛꯀ ꯄꯨꯔꯒ ꯂꯥꯛꯀꯅꯤ ꯄꯥꯎ ꯑꯣꯏꯅ꯫ ꯑꯗꯣ ꯍꯧꯖꯤꯛꯀꯤꯗꯤ ꯁ꯭ꯋꯥꯏꯁꯤꯗ ꯑꯗꯨꯝ ꯂꯣꯏꯖꯔꯒꯦ ꯏꯆꯤꯟ ꯏꯅꯥꯎ ꯃꯌꯥꯝ꯫ ꯁꯕꯁꯀ꯭ꯔꯥꯏꯕ ꯇꯧꯁꯤꯟꯕꯤꯔꯝꯃꯨ, ꯑꯗꯨꯒ ꯁꯤꯌꯔ, ꯂꯥꯏꯛ ꯑꯁꯤꯁꯨ ꯀꯥꯎꯕꯤꯔꯝꯒꯅꯨ꯫ ꯑꯁꯂꯥꯃꯨ ꯑꯂꯩꯀꯨꯝ꯫ ꯁꯤ ꯍꯥꯏꯔꯒ ꯂꯣꯏꯔꯦ꯫